ꯁꯥꯔ, ꯑꯩꯈꯣꯏꯁꯤ ꯍꯧꯖꯤꯛ ꯐꯥꯎꯕꯗ ꯂꯩꯗꯣꯔꯤꯁꯤ ꯑꯌꯥꯝꯕꯗꯤ UCꯁꯦ ꯄꯤꯔꯕꯅꯤ꯫ ꯄꯤꯔꯀꯥꯟꯗ ꯉꯁꯥꯏꯒꯤ ꯑꯦꯀꯥꯎꯟꯇꯦꯟ ꯖꯦꯅꯔꯦꯜꯒ ꯑꯩꯈꯣꯏꯒꯤ ꯗꯤꯄꯥꯔꯠꯃꯦꯟꯁꯤꯡꯒ ꯃꯣꯏ ꯐꯝꯃꯤꯟꯅꯔꯒ ꯑꯦꯗꯖꯁ ꯇꯧꯅꯕ ꯑꯃ ꯂꯩ꯫ ꯃꯗꯨꯗꯨ ꯇꯧꯕ ꯉꯝꯗꯕ꯫ ꯑꯗꯨꯕꯨ ꯍꯧꯖꯤꯛ ꯑꯌꯥꯝꯕ ꯇꯧꯗꯤ ꯇꯧꯔꯦ꯫ ꯍꯧꯖꯤꯛꯁꯤ ꯑꯩꯈꯣꯏ 3,573 out of ꯍꯧꯖꯤꯛꯀꯤ 5,000ꯒ 595꯫ 595, ꯁꯤꯒꯤ ꯃꯅꯨꯡꯗ ꯑꯩꯈꯣꯏ ꯍꯧꯖꯤꯛ ꯍꯧꯖꯤꯛ 3,570 ꯁꯤꯃꯗꯤ ꯇꯧꯔꯦ꯫ ꯑꯗꯨꯒ ꯀꯩꯅꯣꯅ ꯑꯥꯎꯠꯁ꯭ꯇꯦꯟꯗꯤꯡ UCꯒꯤꯁꯤ 3,466 ꯃꯨꯛꯇ ꯉꯥꯏꯁꯤꯜꯂꯛꯑꯦ ꯍꯥꯏꯇꯥꯔꯦ꯫ ꯑꯗꯒꯤ ꯑꯦꯃꯥꯎꯟꯁꯤ ꯁꯥꯔ, ꯁꯤꯗꯩꯗ ꯌꯥꯝ ꯆꯥꯎꯅ ꯎꯕꯒꯤ ꯋꯥꯅꯤ꯫ ꯃꯣꯏ ꯀꯩꯅꯣꯗ ꯑꯩꯈꯣꯏꯗ ꯍꯧꯖꯤꯛ ꯍꯧꯖꯤꯛ ꯐꯥꯎꯗ ꯑꯩꯈꯣꯏꯅ UC ꯄꯤꯈꯤꯕ ꯃꯌꯥꯝꯁꯦ ꯑꯩꯈꯣꯏꯅ ꯀꯥꯎꯟ ꯇꯧꯔꯀꯥꯟꯗ ꯑꯣꯅꯔꯦꯕꯜ ꯃꯦꯝꯕꯔꯒꯤ ꯁꯦꯇꯤꯁꯐꯥꯏ ꯑꯣꯏꯅꯅꯕ ꯑꯩꯈꯣꯏ ꯑꯦꯔꯥꯎꯟ 1,200 ꯀꯔꯣꯔꯒꯨꯝꯕꯒꯤ ꯈꯛꯇ ꯉꯥꯏꯔꯦꯅꯦ ꯑꯩꯈꯣꯏꯅ UC ꯄꯤꯗ꯭ꯔꯤꯁꯦ꯫ UCꯗ ꯆꯥꯎꯈꯠꯂꯛꯄ, UC ꯄꯤꯕꯒꯤꯗ ꯍꯦꯟꯒꯠꯂꯛꯄꯒꯤ ꯃꯔꯝꯁꯤꯗꯤ ꯁꯦꯟꯇ꯭ꯔꯦꯜꯒꯤ ꯐꯟꯗꯤꯡꯁꯦ ꯊꯥꯗꯣꯔꯛꯄ, ꯏꯟꯀ꯭ꯔꯤꯁ ꯇꯧꯕ, ꯍꯥꯏꯗꯤ ꯊꯕꯛ ꯇꯧꯕ ꯏꯟꯀ꯭ꯔꯤꯁ ꯇꯧꯕ ꯍꯥꯏꯇꯥꯔꯦ꯫ ꯁꯤꯗꯩꯗ ꯑꯩꯅ ꯑꯃ ꯄꯤꯖꯔꯤꯕꯅꯤ ꯁꯥꯔ꯫ ꯑꯩꯈꯣꯏ 2017-18ꯗ 2,949 ꯀꯔꯣꯔ, ꯑꯗꯨꯒ ꯍꯧꯖꯤꯛ 2022-23ꯗ 4,384 ꯀꯔꯣꯔ ꯁꯦꯟꯇꯔꯗꯒꯤ ꯊꯥꯗꯣꯔꯛꯏꯁꯦ꯫ ꯃꯔꯝꯗꯤ ꯑꯗꯣ ꯑꯩꯈꯣꯏ ꯀꯩꯅꯣ, UC ꯊꯥꯗ꯭ꯔꯗꯤ ꯑꯗꯨ ꯊꯥꯗꯣꯔꯛꯑꯣꯏ꯫ ꯑꯗꯨꯅ UCꯒꯤꯁꯤ ꯑꯣꯟꯂꯤ ꯃꯣꯏꯁꯨ ꯈꯪꯉꯦ, ꯁꯦꯟꯇꯔꯒꯤꯁꯨ ꯃꯅꯤꯄꯨꯔ ꯒꯣꯔꯃꯦꯟꯗꯒꯤꯗꯤ ꯄꯤꯔꯒ ꯃꯣꯏꯒꯤ AGꯒ ꯃꯣꯏꯒ ꯇꯦꯂꯤ ꯇꯧꯅꯕꯗ ꯈꯔ ꯁꯣꯏꯅꯕꯗꯒꯤ ꯇꯞꯄ ꯍꯥꯏꯇꯥꯔꯦ, ꯄꯣꯠꯇꯨ ꯑꯦꯀꯥꯎꯟꯇꯤꯡꯅꯤꯅ ꯃꯗꯨꯗ ꯇꯧꯕꯅꯤ꯫ ꯑꯗꯨꯅ ꯑꯩꯈꯣꯏ ꯌꯥꯝ ꯀꯥ ꯍꯦꯟꯅ ꯑꯩꯈꯣꯏ ꯁ꯭ꯇꯦꯠꯇ ꯄ꯭ꯔꯣꯕ꯭ꯂꯦꯝ ꯂꯩꯒꯗꯕ ꯋꯥꯐꯝ ꯂꯩꯇꯦ ꯍꯥꯏꯕꯁꯤꯃ ꯑꯩ ꯑꯣꯅꯔꯦꯕꯜ ꯃꯦꯝꯕꯔꯗ ꯑꯩ ꯁꯦꯡꯗꯣꯛꯆꯒꯦ, ꯑꯣꯅꯔꯦꯕꯜ ꯁ꯭ꯄꯤꯀꯔ꯫ ꯑꯗꯨꯒ ꯍꯧꯖꯤꯛꯀꯤ ꯀꯦꯁ ꯈꯔ ꯈꯛꯇꯤ ꯑꯦꯀꯥꯎꯟꯇꯤꯡꯗ ꯌꯥꯗꯕ ꯂꯩꯕ, ꯑꯩꯈꯣꯏꯒꯤ CBI ꯀꯦꯁꯀꯨꯝꯕ ꯍꯧꯖꯤꯛ ꯑꯣꯅꯔꯦꯕꯜ ꯃꯦꯝꯕꯔꯅꯁꯨ ꯄꯟꯕꯤꯈꯤꯕꯗꯣ, ꯑꯗꯨꯒꯨꯝꯕꯁꯦ MDSꯀꯤꯒꯨꯝꯕ ꯀꯔꯤꯒꯨꯝꯕ ꯈꯔ ꯃꯣꯏꯗꯨꯃꯗꯤ ꯑꯦꯀꯥꯎꯟꯇꯤꯡꯗ ꯆꯪꯕ ꯌꯥꯗꯅ ꯂꯩꯕꯒꯤꯅꯤ ꯁꯥꯔ꯫ Thank you, sir. ꯁꯥꯔ, ꯑꯝꯇꯪꯒ ꯂꯧꯖꯒꯦ, ꯁꯥꯔ꯫ ꯁꯦ, ꯑꯣꯅꯔꯦꯕꯜ ꯃꯦꯝꯕꯔꯅ ꯍꯪꯕꯤꯔꯛꯄꯁꯤꯗꯩꯗ number of beneficiaries amongst ꯑꯩꯈꯣꯏꯒꯤ internally displaced persons under One Family One Livelihood, One Family One Livelihoodꯀꯤꯗ ꯑꯩꯈꯣꯏ 50,000ꯗꯒꯤꯅ ꯂꯥꯈ 10 ꯑꯣꯔ ꯃꯥꯒꯤ ꯄꯔꯐꯣꯔꯃꯦꯟꯁꯇꯨꯒꯤ ꯃꯇꯨꯡ ꯏꯟꯅ ꯑꯍꯦꯟꯕ ꯑꯗꯨꯝ ꯑꯩꯈꯣꯏ ꯄ꯭ꯔꯣꯚꯤꯖꯟ ꯂꯩ 1 ꯀ꯭ꯔꯣꯔ ꯐꯥꯎꯒꯤ꯫ ꯑꯗꯨ ꯍꯧꯖꯤꯛꯀꯤ ꯃꯁꯤꯡ ꯌꯥꯝꯗ꯭ꯔꯤꯁꯤꯒꯤ ꯃꯔꯝꯗꯤ ꯁꯨꯝ ꯈꯔ ꯑꯟꯔꯦꯁ ꯑꯣꯏꯕ ꯑꯗꯨꯝ ꯔꯤꯂꯤꯐ ꯀꯦꯝꯞꯁꯤꯡꯗ ꯂꯩꯕ, ꯑꯩꯈꯣꯏꯅ ꯆꯠꯂꯒ, ꯃꯤ ꯆꯠꯂꯒꯁꯨ ꯊꯕꯛ ꯁꯨꯕ ꯆꯠꯊꯣꯛꯈꯤ ꯍꯥꯏꯕ ꯅꯠꯇ꯭ꯔꯒꯅ ꯈꯔ ꯂꯣꯟꯗꯨ ꯄꯤꯕ ꯌꯥꯕꯒꯤ ꯀ꯭ꯔꯥꯏꯇꯦꯔꯤꯌꯥ ꯍꯥꯏꯔꯤꯁꯤ ꯈꯔꯈꯩ ꯃꯁꯥꯅ ꯏꯟꯇꯔꯦꯁ ꯂꯧꯕ ꯈꯣꯠꯄ ꯑꯗꯨꯒꯨꯝꯕ ꯗꯔꯀꯥꯔ ꯂꯩꯕ꯫ ꯑꯗꯨꯅ ꯃꯗꯨꯒꯤ ꯀꯂꯦꯛꯁꯟ ꯗ꯭ꯔꯥꯏꯚꯇꯨ ꯑꯩꯈꯣꯏ ꯇꯤꯝ ꯈꯔ ꯆꯠꯂ ꯆꯠꯂꯒ ꯇꯧꯕꯅꯤ꯫ ꯑꯗꯨꯅ ꯍꯧꯖꯤꯛ ꯃꯁꯤ ꯑꯌꯥꯝꯕ ꯑꯦꯄ꯭ꯂꯥꯏ ꯇꯧꯔꯛꯇꯕꯅꯤ꯫ ꯑꯗꯨꯕꯨ ꯍꯧꯖꯤꯛ ꯑꯩꯈꯣꯏ ꯃꯁꯤ ꯃꯈꯥ ꯇꯥꯅ ꯀꯩꯅꯣꯁꯤꯡꯗ, ꯑꯩꯈꯣꯏ ꯔꯤꯂꯤꯐ ꯀꯦꯝꯞꯁꯤꯡꯗ ꯆꯪꯉꯀꯥꯟꯗ ꯗ꯭ꯔꯥꯏꯚ ꯇꯧꯅꯅꯕ ꯍꯥꯏꯗꯅ ꯃꯗꯨꯒꯤ ꯑꯩꯈꯣꯏ ꯁꯦꯝ ꯁꯥꯕ ꯃꯗꯨꯃ ꯑꯩꯈꯣꯏ ꯂꯣꯏꯔꯦ꯫ ꯃꯁꯤꯡ ꯈꯔ ꯌꯥꯝꯅ ꯇꯧꯅꯕ꯫ ꯃꯁꯤꯗꯩꯗ ꯑꯣꯅꯔꯦꯕꯜ ꯃꯦꯝꯕꯔ, ꯑꯩꯈꯣꯏ ꯍꯧꯖꯤꯛꯀꯤ ꯂꯩꯔꯤꯕꯁꯤꯡꯁꯤꯒꯤꯕ ꯃꯣꯏꯒꯤ ꯗꯦꯂꯤ ꯑꯦꯛꯁꯄꯦꯟꯗꯤꯆꯔ ꯀꯩꯀꯩ ꯇꯧꯅꯕ ꯃꯌꯥꯝꯅꯁꯨ ꯍꯦꯟꯅ ꯑꯩ ꯍꯥꯏꯈ꯭ꯔꯦ꯫ 1000, 1000ꯁꯤ ꯃꯤ ꯑꯃꯃꯝꯗ ꯃꯔꯤꯔꯛ ꯄꯤꯈ꯭ꯔꯦ꯫ ꯑꯗꯒꯤ 1 ꯂꯥꯈ, 1 ꯂꯥꯈ ꯐꯦꯃꯤꯂꯤꯒꯤ ꯄꯤꯒꯗꯕꯗꯨꯒꯤ ꯃꯅꯨꯡꯗ ꯑꯩꯈꯣꯏ ꯀꯩꯅꯣ, 25,000, 25,000 ꯊꯥꯗꯣꯛꯈ꯭ꯔꯦ꯫ ꯑꯗꯒꯤ ꯂꯧꯒꯤ ꯀꯔꯤꯒꯤ ꯀꯝꯄꯦꯟꯁꯦꯁꯟ ꯑꯗꯨꯝ ꯑꯩꯈꯣꯏ ꯍꯣꯠꯅꯕ ꯌꯥꯕ ꯍꯣꯠꯅꯔꯤ ꯍꯥꯏꯇꯥꯔꯦ꯫ ꯑꯗꯨꯒꯤ ꯁꯤꯒꯤ ꯃꯈꯥꯁꯤꯗ ꯍꯧꯖꯤꯛ ꯑꯣꯅꯔꯦꯕꯜ ꯃꯦꯝꯕꯔꯅ ꯍꯥꯏꯕꯤꯔꯤꯕ ꯑꯩꯈꯣꯏꯒꯤ ꯃꯣꯏ ꯇꯔꯨꯛꯁꯦ ꯀꯩꯅꯣ ꯁꯨꯝ ꯍꯦꯕꯤꯠ ꯑꯃ ꯁꯦ ꯃꯣꯏꯒꯤ ꯍꯧꯖꯤꯛ ꯂꯩꯔꯤꯁꯤ 50,000ꯗꯒꯤ ꯍꯧꯔꯀꯥꯟꯗ ꯃꯣꯏ ꯏꯚꯟ ꯀꯔꯣꯔ ꯐꯥꯎ ꯌꯧꯕꯒꯤ ꯂꯩꯕꯅꯤ꯫ ꯔꯤꯄꯦꯃꯦꯟꯒꯤ ꯍꯦꯕꯤꯠ ꯑꯃ ꯇꯧꯕꯗꯤ ꯌꯥꯝ ꯐꯖꯅ ꯇꯧꯔꯤ꯫ ꯁꯤꯗꯩꯗ ꯑꯥꯎꯠ ꯑꯣꯐ 391ꯁꯤꯗ 340 ꯑꯃꯗꯤ ꯁ꯭ꯄꯤꯀꯔ ꯁꯥꯔ ꯌꯥꯝ ꯐꯖꯅ ꯊꯤꯔꯤ꯫ ꯑꯗꯨꯒ ꯄꯨꯔꯥ 20 ꯑꯃꯗꯤ ꯂꯧꯔꯦ, ꯑꯗꯨꯒ ꯁꯤꯡꯕ ꯐꯥꯎ ꯂꯣꯏꯈ꯭ꯔꯦꯕ꯫ ꯑꯗꯣ ꯁꯤꯡꯕ ꯂꯣꯏꯈ꯭ꯔꯤꯕꯁꯤꯗꯤ ꯑꯩꯈꯣꯏ ꯑꯃꯨꯛ ꯑꯦꯃꯥꯎꯟ ꯆꯥꯎꯅ ꯂꯥꯈ ꯂꯣꯝꯗ ꯄꯤꯔꯛꯑꯅꯤ ꯍꯥꯏꯖꯔꯤꯕꯀꯣ꯫ ꯑꯗꯨꯅ ꯁꯨꯃꯥꯏꯅ, ꯑꯗꯨꯕꯨ ꯁ꯭ꯄꯦꯁꯤꯌꯦꯜꯂꯤ ꯂꯣꯏꯅꯃꯛ ꯆꯠꯈ꯭ꯔꯒꯗꯤ ꯁꯤꯒꯤ ꯇꯔꯨꯛꯁꯤꯗꯩꯗ ꯑꯩꯈꯣꯏꯅ ꯒ꯭ꯔꯥꯟ ꯑꯣꯟꯊꯣꯛꯑꯦꯅ ꯇꯧꯈ꯭ꯔꯒꯗꯤ ꯍꯌꯦꯡ ꯁꯤꯡꯗꯕꯒꯤ ꯍꯦꯕꯤꯠ ꯑꯃ ꯀ꯭ꯔꯤꯌꯦꯠ ꯇꯧꯕ ꯌꯥꯏ꯫ ꯑꯗꯨꯅ ꯑꯣꯅꯔꯦꯕꯜ ꯁ꯭ꯄꯤꯀꯔ ꯁꯥꯔ, ꯍꯧꯖꯤꯛꯀꯤ ꯇꯔꯨꯛꯁꯤꯒꯤ ꯑꯣꯏꯅ ꯁ꯭ꯄꯦꯁꯤꯌꯦꯜꯂꯤ ꯎꯅꯍꯜꯂꯒꯦ꯫ ꯑꯩ ꯕꯦꯡꯛꯀꯤ ꯀꯔꯤꯒꯤ ꯃꯌꯥꯝ ꯗꯤꯄꯥꯔꯠꯃꯦꯟꯒꯤ ꯃꯤ ꯊꯥꯔꯒ ꯎꯅꯍꯜꯂꯒ ꯃꯣꯏꯒꯤ ꯗꯤꯐꯤꯀꯜꯇꯤꯁꯤ ꯀꯩꯅꯣ ꯑꯗꯨ ꯌꯦꯡꯍꯜꯂꯒ ꯑꯃꯨꯛ ꯑꯅꯧꯕ ꯗꯔꯀꯥꯔ ꯂꯩꯔꯦ ꯍꯥꯏꯔꯒꯗꯤ ꯃꯗꯨꯒꯤ ꯏꯟꯚꯦꯁ ꯇꯧꯅꯅꯕ ꯃꯗꯨꯒꯤ ꯀꯦꯄꯤꯇꯦꯜ ꯈꯔ ꯃꯣꯏꯗ ꯄꯤꯔꯒ ꯑꯃꯨꯛ ꯆꯥꯎꯈꯠꯍꯜꯂꯒ ꯇꯞꯅ ꯇꯞꯅ ꯍꯦꯕꯤꯠ ꯑꯃ ꯑꯩꯈꯣꯏꯒꯤ ꯄꯩꯁꯥꯒꯤ ꯂꯩꯍꯟꯕ ꯌꯥꯕ꯭ꯔꯥ, ꯃꯗꯨꯃ ꯑꯩ ꯍꯣꯠꯅꯖꯒꯦ꯫ ꯑꯗꯨꯒ ꯃꯣꯏꯗ ꯑꯗꯨꯃꯥꯏꯅ ꯃꯈꯥ ꯇꯥꯅ ꯂꯣꯟ ꯄꯤꯍꯟꯗꯅꯕ ꯈꯣꯠꯍꯟꯗꯅꯕ ꯌꯥꯗ꯭ꯔꯕꯅꯤꯅ ꯍꯥꯏꯕꯗꯨꯗꯤ ꯇꯧꯔꯣꯏ꯫ ꯍ꯭ꯌꯨꯃꯦꯅꯤꯇꯤ ꯒ꯭ꯔꯥꯎꯟꯗ ꯑꯩꯈꯣꯏ ꯑꯗꯨꯝ ꯃꯣꯏ ꯔꯤꯂꯤꯐꯇ ꯂꯩꯕꯤꯔꯤꯕꯁꯤꯡꯁꯤꯗ ꯑꯩꯈꯣꯏ ꯍ꯭ꯌꯨꯃꯦꯅꯤꯇꯤ ꯒ꯭ꯔꯥꯎꯟꯗ ꯌꯥꯝ ꯁꯣꯐꯠꯂꯤ ꯗꯤꯜ ꯇꯧꯖꯒꯅꯤ ꯍꯥꯏꯗꯅ ꯑꯩ ꯁꯥꯔ ꯑꯗꯨꯃꯥꯏꯅ ꯑꯩ ꯊꯝꯖꯒꯦ ꯁꯥꯔ꯫ ꯑꯗꯨꯅ ꯃꯣꯏꯒꯤꯁꯤ ꯑꯣꯞꯁꯟ ꯑꯅꯤ ꯊꯝꯃꯤ ꯑꯩꯈꯣꯏꯅ꯫ ꯑꯣꯞꯁꯟ ꯑꯅꯤꯁꯦ ꯀꯃꯥꯏꯅ ꯇꯧꯒꯦꯗ, ꯃꯣꯏ ꯃꯁꯥꯅ ꯊꯕꯛꯁꯤ ꯁꯨꯖꯔꯒ ꯑꯣꯔ ꯍꯧꯖꯤꯛꯀꯤ ꯐꯥꯔꯝ ꯈꯪꯗꯦ ꯀꯔꯤ ꯈꯪꯗꯦ ꯃꯣꯏꯅ ꯍꯥꯏꯔꯝꯕ ꯏꯟꯇꯔꯄ꯭ꯔꯦꯅꯔꯁꯤꯞ ꯇꯧꯖꯔꯒ ꯃꯣꯏꯅ ꯐꯪꯖꯔꯒ ꯁꯤꯡꯒꯠꯆꯕ ꯑꯃ, ꯑꯗꯩ ꯀꯅꯥꯒꯨꯝꯕ ꯐꯪꯗꯕ, ꯍꯩꯇꯕ, ꯑꯗꯨꯒꯨꯝꯕꯗꯨꯒꯤ ꯃꯔꯝ ꯈꯪꯗꯕ ꯂꯩꯔꯒꯅ ꯍꯧꯖꯤꯛ ꯑꯩꯈꯣꯏꯅ ꯁꯤꯗꯩꯗ ꯑꯃ ꯍꯥꯞꯄꯤꯕ, "Special support to successful start-ups entrepreneurs for employment of ID", ꯍꯥꯏꯗꯤ ꯑꯩꯈꯣꯏꯒꯤ ꯁ꯭ꯇꯥꯔꯠ ꯑꯞ ꯑꯗꯨꯒ ꯑꯇꯩ ꯑꯇꯩ ꯕꯤꯖꯤꯅꯦꯁ ꯁꯄꯣꯔꯠ ꯒ꯭ꯔꯨꯞꯇ ꯁꯛꯁꯦꯁ ꯑꯣꯏꯔꯕ ꯀꯥꯡꯕꯨꯁꯤꯅ ꯍꯥꯏꯔꯤꯕ ꯑꯩꯈꯣꯏꯒꯤ ꯀꯦꯝꯞꯇ ꯂꯩꯔꯤꯕ, ꯔꯤꯂꯤꯐ ꯀꯦꯝꯞꯇ ꯂꯩꯕꯤꯔꯤꯕꯁꯤꯡ ꯃꯌꯥꯝꯁꯤꯗ ꯕꯦꯅꯤꯐꯤꯠ ꯄꯤꯕꯒꯤ ꯄ꯭ꯔꯥꯏꯌꯣꯔꯤꯇꯤꯁꯤ ꯃꯣꯏꯗ ꯄꯤꯒꯗꯕꯅꯤ ꯍꯥꯏꯅ ꯑꯗꯨꯒꯤ ꯁ꯭ꯀꯤꯝ ꯑꯃꯁꯨ ꯍꯧꯗꯣꯛꯆꯩ꯫ ꯑꯗꯨꯅ ꯍꯧꯖꯤꯛꯀꯤꯗꯨ ꯑꯩ ꯁꯦꯝꯄꯦꯊꯦꯇꯤꯀꯦꯜꯂꯤ ꯍ꯭ꯌꯨꯃꯦꯅꯤꯇꯤ ꯒ꯭ꯔꯥꯎꯟꯗ ꯑꯩ ꯑꯗꯨꯝ ꯈꯟꯅꯖꯒꯦ ꯁꯥꯔ꯫ ꯃꯊꯪꯗ 1332 FIR ꯊꯥꯒꯠꯄꯅꯤ꯫ ꯌꯥ, ꯇꯞꯄꯦ, ꯑꯩ ꯑꯦꯗꯃꯤꯠ ꯇꯧꯏ꯫ ꯑꯗꯨꯕꯨ ꯇꯞꯄꯤꯁꯤꯒꯤ ꯃꯔꯝꯁꯨ ꯀꯦꯁꯁꯤꯒꯤ ꯃꯦꯔꯤꯠꯁꯤ, ꯃꯦꯔꯤꯠ ꯌꯥꯎꯗꯕ FIRꯗꯤ ꯇꯧꯔꯨꯔꯕ, ꯑꯗꯨꯒ ꯃꯗꯨꯒꯤ ꯃꯦꯔꯤꯠꯁꯤ ꯊꯤꯒꯠꯄ ꯀꯥꯟꯗ FIR ꯇꯧꯕꯗ ꯃꯗꯨ ꯄꯅꯤꯁꯦꯕꯜ ꯑꯣꯏꯔꯣꯏꯗꯕ ꯀꯦꯁ ꯈꯔꯁꯨ ꯊꯦꯡꯅꯗꯕ ꯅꯠꯇꯦ, ꯃꯇꯝ ꯃꯇꯝꯗꯨꯒꯤ FIRꯗꯤ ꯇꯧꯔꯒ꯫ ꯑꯗꯨꯒ ꯑꯗꯨꯒꯨꯝꯕꯗꯨꯗꯒꯤꯁꯨ ꯃꯁꯤꯡꯁꯤ ꯌꯥꯝꯈꯠꯂꯦ꯫ ꯑꯗꯒꯤ ꯑꯃꯅ ꯑꯣꯅꯔꯦꯕꯜ ꯃꯦꯝꯕꯔꯅ ꯍꯧꯖꯤꯛ ꯍꯪꯕꯤꯈꯤꯕ ꯍꯟꯗꯛꯀꯤ ꯊꯣꯛꯏꯕ ꯊꯧꯗꯣꯛꯁꯤꯒꯤ ꯀꯦꯁ ꯌꯥꯎꯔꯦ꯫ ꯍꯟꯗꯛꯀꯤꯁꯤꯗ 11,892, ꯀꯩꯅꯣ ꯇꯧ, 2004ꯒꯤꯁꯦ ꯁꯤ ꯌꯥꯎꯔꯒꯅꯤ ꯇꯧꯖꯔꯤꯁꯦ꯫ ꯑꯗꯣ ꯍꯧꯖꯤꯛꯀꯤ FIR ꯊꯥꯒꯠꯄꯁꯤ ꯑꯩꯈꯣꯏꯒꯤ ꯅꯣꯔꯝꯁꯇ ꯃꯣꯏ ꯂꯩꯔꯤꯁꯤ 6 ꯃꯟꯁ ꯐꯥꯎꯒꯤ ꯃꯅꯨꯡꯗ FIRꯁꯤ ꯊꯥꯒꯠꯀꯗꯕꯅꯤ꯫ 6 ꯃꯟ ꯐꯥꯎꯒꯤ ꯃꯅꯨꯡꯗ FIRꯁꯤ ꯊꯥꯒꯠꯇ꯭ꯔꯒꯗꯤ, ꯁꯕꯖꯦꯛ ꯇꯨ ꯀꯔꯦꯛꯁꯟ, ꯀꯣꯔꯠꯅ ꯑꯦꯅꯤ ꯀꯜꯄ꯭ꯔꯤꯠ ꯕꯦꯜ ꯄꯤꯈꯤꯕ ꯌꯥꯏ꯫ ꯑꯗꯨꯒ 6 ꯃꯟꯁꯀꯤ ꯃꯃꯥꯡ ꯁꯤꯗꯩꯗ FIR ꯊꯥꯒꯠꯍꯧꯔꯒꯗꯤ ꯃꯗꯨꯒꯤ ꯀꯩꯅꯣꯗꯨ, ꯀꯜꯄ꯭ꯔꯤꯠꯇꯨ ꯊꯥꯗꯣꯛꯇꯅ ꯑꯗꯨꯝ ꯃꯅꯨꯡꯗ ꯊꯝꯃꯒ ꯇꯧꯕ ꯌꯥꯏ꯫ ꯑꯗꯨꯅ ꯃꯦꯛꯁꯤꯃꯝ 6 ꯃꯟꯁꯀꯤ ꯃꯅꯨꯡꯗ FIRꯁꯦ ꯊꯥꯒꯠꯀꯗꯕꯅꯤ ꯍꯥꯏꯕ ꯃꯗꯨꯒꯤ ꯀꯟꯚꯦꯟꯁꯟ ꯑꯃꯗꯤ ꯑꯗꯨꯝ ꯑꯩꯈꯣꯏꯗ ꯂꯩꯕꯅꯤ꯫ ꯑꯗꯨꯕꯨ ꯂꯥꯏꯕꯛ ꯊꯤꯕꯗꯤ ꯑꯩꯈꯣꯏꯒꯤ ꯀꯦꯁꯁꯤ ꯉꯁꯥꯏ ꯑꯩꯅ ꯍꯥꯏꯖꯈꯤꯕꯗꯣ, ꯃꯦꯔꯤꯠꯁꯤ ꯌꯥꯎꯕ ꯌꯥꯎꯗꯕꯁꯨ ꯂꯩꯕ, ꯑꯗꯨꯅ ꯃꯦꯔꯤꯠ ꯌꯥꯎꯕ ꯈꯪꯗꯨꯒ ꯑꯌꯥꯝꯕ ꯈꯟꯀꯠꯂꯒ ꯇꯧꯕ꯫ ꯑꯗꯨꯕꯨ ꯑꯣꯅꯔꯦꯕꯜ ꯃꯦꯝꯕꯔꯒꯤ ꯀꯟꯁꯔꯟꯗꯨ ꯑꯩ ꯚꯥꯞ ꯇꯥꯏ꯫ ꯀ꯭ꯔꯤꯃꯤꯅꯦꯜꯁꯤꯡꯗ ꯁꯧꯒꯠꯄ ꯑꯣꯏꯅ ꯗꯤꯂꯦ ꯇꯧꯕ ꯍꯥꯏꯁꯤ ꯖꯁꯇꯤꯁ ꯗꯤꯂꯦ, ꯖꯁꯇꯤꯁ ꯗꯤꯅꯥꯏ ꯍꯥꯏꯅ ꯂꯩꯕꯅꯤꯅ, ꯑꯗꯣ ꯑꯩ ꯌꯥꯝ ꯊꯨꯅ ꯄꯤꯛꯑꯞ ꯇꯧꯔꯀꯥꯟꯗ ꯇꯧꯍꯟꯅꯕ ꯑꯋꯥꯠꯄꯁꯤꯡꯁꯦ ꯑꯩ ꯁꯤꯗ ꯃꯃꯥꯡꯒꯤꯁꯨ ꯂꯩꯔꯝꯕ ꯌꯥꯏ, ꯁꯤꯗ ꯅꯠꯇꯅ꯫ ꯑꯗꯣ ꯀꯔꯤ ꯀꯔꯤ ꯂꯩꯒꯦ ꯑꯋꯥꯠꯄ ꯑꯗꯨ ꯌꯦꯡꯉꯀꯥꯟꯗ ꯃꯁꯤꯒꯤ ꯇꯣꯉꯥꯟꯕ ꯁꯦꯜ ꯑꯃ ꯍꯥꯡꯉꯀꯥꯟꯗ ꯃꯁꯤ ꯃꯣꯅꯤꯇꯔ ꯇꯧꯅꯕ ꯑꯩ ꯊꯝꯗꯤ ꯊꯝꯃꯕꯅꯤ꯫ ꯌꯥꯝ ꯊꯨꯅ ꯊꯥ 6ꯀꯤ ꯃꯅꯨꯡꯗ ꯊꯥꯒꯠꯇꯕꯒꯤ SI ꯑꯣꯏꯔꯣ, ꯏꯟꯁꯄꯦꯛꯇꯔ ꯑꯣꯏꯔꯣ, ꯋꯥꯠꯑꯦꯚꯔ IO ꯑꯣꯏꯔꯤꯕꯁꯤꯡꯗꯨ ꯃꯗꯨ ꯄꯅꯤꯁ ꯇꯧꯁꯤ ꯈꯣꯠꯁꯤ ꯍꯥꯏꯗꯅ ꯍꯧꯖꯤꯛꯃꯛꯀꯤ ꯑꯣꯏꯅ ꯄꯅꯤꯁ ꯍꯧꯕ ꯈꯣꯠꯄ ꯂꯩꯇ꯭ꯔꯤ꯫ ꯑꯗꯨꯒ ꯀꯦꯁꯁꯤꯡꯁꯤ ꯀꯩꯁꯨ ꯐꯦꯜ ꯑꯣꯏꯔꯦ ꯍꯥꯏꯅ ꯂꯧꯕꯗꯨꯗꯤ ꯂꯥꯟꯒꯅꯤ꯫ ꯑꯩꯈꯣꯏ ꯃꯦꯔꯤꯠ ꯂꯩꯕ ꯃꯇꯤꯛ ꯆꯥ ꯃꯐꯝ ꯃꯔꯝ ꯆꯥꯕꯁꯤꯡꯁꯤ ꯁꯣꯏꯗꯅ ꯑꯩꯈꯣꯏ ꯑꯊꯨꯕ ꯃꯇꯝꯗ ꯆꯥꯔꯖ ꯁꯤꯠ ꯊꯥꯒꯠꯍꯜꯂꯒ, ꯀꯩꯅꯣ, ꯆꯞ ꯆꯥꯕ ꯂꯣꯒꯤ ꯑꯦꯛꯁꯟꯗꯨ ꯂꯧꯈꯠꯅꯅꯕ ꯑꯩ ꯇꯧꯖꯒꯦ ꯍꯥꯏꯗꯅ ꯑꯗꯨꯃꯥꯏꯅ ꯊꯝꯖꯒꯦ꯫ ꯁꯦꯀꯦꯟ ꯑꯝꯇ꯫ ꯍꯥꯏꯕꯗꯤ ꯀꯩꯅꯣꯅꯤ, ꯃꯇꯝ ꯈꯔ ꯑꯃ ꯆꯂꯥꯏꯔꯝꯕ, ꯑꯗꯣ ꯃꯇꯝ ꯈꯔ ꯑꯃ ꯑꯃꯨꯛ ꯆꯂꯥꯏꯗꯕ, ꯑꯗꯨꯗꯩꯗ ꯄꯥꯔꯠꯂꯤ ꯇ꯭ꯔꯨꯅ ꯍꯥꯏꯕꯅꯤ꯫ ꯑꯗꯣ I appreciate honourable member Meghachandra ꯃꯁꯥ ꯆꯠꯇꯅ ꯈꯣꯠꯇꯅ ꯁꯨꯃꯥꯏꯅ ꯑꯩꯈꯣꯏꯒꯤ ꯗꯤꯕꯂꯞꯃꯦꯟꯒꯤ ꯀꯔꯤꯒꯤ ꯌꯦꯡꯁꯤꯟꯕꯤꯔꯨꯕ ꯑꯩ ꯍꯥꯎꯁꯁꯤꯒꯤ ꯈꯨꯠꯊꯥꯡꯗ ꯑꯩ ꯑꯦꯄ꯭ꯔꯤꯁꯤꯌꯦꯠ ꯇꯧꯖꯔꯤ꯫ ꯁꯥꯔ, ꯁꯤꯅꯤ꯫ ꯃꯁꯤꯒꯤ ꯀꯩꯅꯣꯁꯤ 2013ꯗ ꯃꯦꯅꯤꯠꯀꯣꯒꯤ ꯃꯈꯥꯗ ꯇꯧꯔꯀꯥꯟꯗ ꯐꯨꯗ ꯄꯥꯔꯛꯁꯤꯗꯩꯗ ꯁꯦꯝꯒꯠꯄ ꯍꯧꯈꯤꯕꯅꯤ 2013ꯗ꯫ ꯑꯗꯨꯒ ꯏꯅꯣꯒ꯭ꯔꯦꯠ ꯇꯧꯕꯅ 5th December 2016ꯗ ꯃꯁꯤ ꯏꯅꯣꯒ꯭ꯔꯦꯠ ꯇꯧꯈꯤꯕꯅꯤ꯫ ꯑꯗꯒꯤ ꯏꯅꯣꯒ꯭ꯔꯦꯠ ꯇꯧꯔ ꯃꯇꯨꯡꯗꯩꯗ ꯇ꯭ꯔꯥꯌꯦꯜ ꯔꯟ ꯇꯧꯔꯦ꯫ ꯀꯩꯅꯣ, ꯇ꯭ꯔꯥꯌꯦꯜ ꯔꯟ ꯇꯧꯔꯀꯥꯟꯗ ꯃꯁꯤꯁꯦ MS blue star ꯍꯥꯏꯅ, ꯕꯠ ꯃꯦꯁꯤꯅꯔꯤꯁꯀ ꯏꯀ꯭ꯋꯤꯞꯃꯦꯟꯒꯁꯤ ꯈꯤꯇꯪ ꯍꯦꯛ ꯈꯤꯟꯕꯒ ꯑꯗꯨꯝ ꯇ꯭ꯔꯥꯌꯦꯜ ꯇꯧꯕ ꯀꯥꯟꯗ ꯄ꯭ꯔꯣꯕ꯭ꯂꯦꯝ ꯂꯩꯔꯝꯕ꯫ ꯑꯗꯣ ꯄ꯭ꯔꯣꯕ꯭ꯂꯦꯝ ꯂꯩꯔꯝꯕꯗꯒꯤ the result could not be attributed due to the either machineries, ꯀꯔꯤꯅꯣ ꯈꯪꯗ꯭ꯔꯦ꯫ ꯑꯗꯒꯤꯗꯤ ꯑꯃꯨꯛ ꯑꯩ ꯁꯝꯖꯤꯟꯖꯒꯦ꯫ ꯃꯗꯨ ꯀꯧꯔꯀꯥꯟꯗ 2016 ꯁꯤꯗꯩꯗ ꯑꯃꯨꯛ rectification work during the year 2016ꯗ ꯏꯁꯦꯞꯇ MS ꯊꯥꯡꯇꯦꯛ global infra private limited ꯍꯥꯏꯅ ꯑꯃ ꯇꯧꯔꯀꯥꯟꯗ ꯋꯥꯀꯤꯡꯁꯤ ꯑꯃꯨꯛ ꯔꯦꯁꯇꯣꯔ ꯇꯧꯕꯅꯤ꯫ ꯑꯗꯨꯗꯒꯤ ꯑꯃꯨꯛ ꯌꯥꯈꯤꯗ꯭ꯔꯦ꯫ ꯑꯗꯩ ꯑꯃꯨꯛ ꯌꯥꯗ꯭ꯔꯦ, ꯃꯣꯃꯥꯗ ꯑꯃꯨꯛ ꯁꯤꯟꯅꯅꯤ, ꯍꯣꯔꯇꯤꯀꯜꯆꯔꯒꯤ꯫ ꯃꯣꯃꯥꯗ ꯁꯤꯟꯅꯔꯀꯥꯟꯗ ꯃꯣꯏ ꯇꯨ ꯆꯦꯝꯕꯔꯗ ꯃꯣꯏꯁꯦ ꯍꯧꯖꯤꯛ ꯑꯣꯅꯔꯦꯕꯜ ꯃꯦꯝꯕꯔꯅ ꯍꯥꯏꯕꯤꯕꯗꯨ ꯌꯥꯎꯏ꯫ 2020ꯁꯤꯗꯩꯗ ꯃꯣꯏ ꯈꯤꯇꯪ ꯆꯂꯥꯏꯔꯝꯃꯦ, ꯑꯣꯄꯔꯦꯇꯦꯠ ꯐꯣꯔ ꯁꯝ ꯇꯥꯏꯝꯁ 2020ꯗ꯫ ꯑꯗꯨꯒꯤ ꯃꯇꯨꯡꯗ ꯑꯃꯨꯛ ꯌꯥꯈꯤꯗꯕꯗꯒꯤ ꯍꯧꯖꯤꯛꯁꯤ ꯂꯩꯕꯅꯤ꯫ ꯑꯗꯨꯅ ꯑꯩ ꯑꯣꯅꯔꯦꯕꯜ ꯃꯦꯝꯕꯔꯅ ꯀꯟꯁꯔꯟ ꯑꯣꯏꯔꯤꯕ ꯑꯗꯨꯃꯥꯏꯅ ꯑꯩ ꯑꯣꯅꯔꯦꯕꯜ ꯁ꯭ꯄꯤꯀꯔꯒꯤ ꯈꯨꯠꯊꯥꯡꯗ ꯍꯥꯏꯔꯤꯕ ꯃꯦꯁꯤꯟꯁꯦ ꯑꯩ ꯑꯊꯨꯕꯗ ꯑꯩ ꯍꯥꯏꯁꯨ ꯍꯥꯏꯈ꯭ꯔꯦ꯫ ꯅꯍꯥꯟ ꯑꯣꯅꯔꯦꯕꯜ ꯃꯦꯝꯕꯔꯅ ꯆꯠꯄꯗꯣ ꯈꯕꯔꯗꯣ ꯎꯕꯗꯒꯤ ꯑꯗꯨꯝ ꯌꯥꯗꯕ ꯂꯩꯔꯗꯤ ꯁꯦꯝꯖꯤꯜꯂꯣ, ꯀꯧꯔꯒ ꯇꯧꯔꯒ ꯇꯧꯁꯦꯅ꯫ ꯑꯗꯨꯅ ꯑꯩ ꯃꯁꯤ ꯁꯦꯝꯖꯤꯜꯍꯜꯂꯒ ꯃꯌꯥꯝꯗ ꯀꯥꯟꯅꯕ ꯄꯤꯍꯟꯅꯕꯗꯣ ꯑꯩ ꯑꯊꯨꯕꯗ ꯍꯣꯠꯅꯖꯒꯦꯅ ꯑꯗꯨꯃꯥꯏꯅ ꯊꯝꯖꯒꯦ꯫ Speaker Sir, Honourable Member ꯃꯦꯘꯆꯟꯗ꯭ꯔꯅ ꯄꯨꯈꯠꯂꯛꯏꯕꯁꯤ ꯌꯥꯝꯅ ꯕꯔꯅꯤꯡ ꯏꯁꯨꯅꯤ꯫ ꯉꯔꯥꯡꯃꯛꯇꯁꯨ ꯑꯩꯒ ꯅꯨꯡꯗꯥꯡ, ꯏꯚꯤꯅꯤꯡꯗ ꯑꯩꯈꯣꯏꯒꯤ ꯃꯣꯏ ꯇ꯭ꯔꯦꯗꯔ ꯑꯦꯁꯣꯁꯤꯌꯦꯁꯟ ꯑꯣꯅꯔꯁ ꯃꯌꯥꯝꯗꯨꯒ ꯐꯝꯃꯤꯟꯅꯩ꯫ IOC oil ꯄꯝꯒꯤꯁꯨ ꯌꯥꯎꯏ꯫ ꯑꯣꯏꯜ ꯄꯝꯁꯨ ꯁꯦꯝ ꯏꯝꯐꯥꯜ ꯃꯅꯨꯡꯗꯁꯨ ꯕꯦꯔꯥ ꯂꯩꯔꯦ꯫ ꯑꯗꯨꯅ ꯃꯣꯏꯒꯤ ꯔꯤꯄꯣꯔꯠꯇꯨ ꯂꯥꯛꯄꯗ ꯑꯩ ꯑꯣꯅꯔꯦꯕꯜ ꯃꯤꯅꯤꯁꯇꯔꯅꯁꯨ ꯈꯔꯗꯤ ꯁꯦꯝꯗꯣꯛꯈ꯭ꯔꯦ, ꯑꯗꯨꯕꯨ ꯑꯩ ꯂꯣ ꯑꯦꯟ ꯑꯣꯔꯗꯔꯒꯤ ꯃꯔꯤ ꯂꯩꯅꯕꯅꯤꯅ ꯑꯩ ꯈꯤꯇꯪ ꯄꯟꯖꯒꯦ꯫ ꯃꯁꯤ ꯑꯩꯈꯣꯏꯒꯤ ꯂꯥꯏꯐ ꯂꯥꯏꯟ ꯑꯣꯏꯔꯤꯕ ꯅꯦꯁꯅꯦꯜ ꯍꯥꯏꯋꯦ ꯑꯅꯤꯁꯤꯗ ꯇꯧꯔꯛꯏꯁꯤ ꯉꯁꯤ ꯉꯔꯥꯡꯒꯤ ꯅꯠꯇꯦ꯫ ꯑꯗꯨꯕꯨ ꯂꯥꯏꯕꯛ ꯊꯤꯕꯗꯤ ꯑꯁꯨꯛ ꯌꯥꯝꯅ ꯋꯥꯅꯔꯤꯉꯩ ꯃꯇꯝꯁꯤꯗ ꯆꯍꯤ ꯑꯃꯒ ꯃꯈꯥꯏ ꯏꯔꯥꯡꯁꯤꯅ ꯊꯣꯛꯇꯅ ꯍꯧꯖꯤꯛ ꯀꯥꯡꯄꯣꯛꯄꯤ ꯁꯥꯏꯠꯇ ꯒꯥꯔꯤꯕꯨꯗꯤ ꯆꯠꯂꯤ, ꯇ꯭ꯔꯛꯁꯤꯡ ꯀꯔꯤ ꯀꯔꯤ ꯂꯣꯏ ꯆꯠꯂꯤ꯫ ꯑꯗꯨ ꯑꯣꯏꯔꯒꯁꯨ ꯇꯦꯛꯁ ꯂꯧꯕꯒꯤ ꯀꯜꯆꯔ ꯑꯃ ꯗꯤꯕꯂꯞ ꯇꯧꯔꯛꯄ꯫ ꯑꯗꯒꯤ ꯑꯃꯨꯛ ꯌꯥꯝꯅ ꯅꯨꯡꯉꯥꯏꯇ꯭ꯔꯤꯁꯤꯅ ꯍꯥꯏꯋꯦꯁꯤ ꯀꯥꯡꯄꯣꯛꯄꯤꯔꯣꯝꯗ ꯀꯔꯤꯗ ꯇꯧꯕꯁꯤꯗ ꯖꯤꯔꯤꯒꯤ ꯁꯤꯗꯩꯗ ꯆꯠꯄꯗ ꯃꯁꯤ ꯂꯥꯞꯇꯤ ꯂꯥꯞꯈ꯭ꯔꯕꯅꯦ, 225 ꯀꯤꯂꯣꯃꯤꯇꯔꯁ꯫ ꯅꯨꯃꯤꯠ ꯍꯨꯝꯅꯤ ꯃꯔꯤꯅꯤꯒ ꯆꯪꯉꯒ ꯗ꯭ꯔꯥꯏꯚꯔꯁꯤꯡꯁꯤꯅ ꯋꯥꯔꯤꯕ ꯃꯌꯥꯝꯁꯤ꯫ ꯃꯁꯤꯒꯤ ꯃꯊꯛꯁꯤꯗ ꯑꯃꯨꯛ ꯑꯩꯒꯤꯗꯤ ꯇꯧꯗꯕ ꯌꯥꯗꯦꯗꯣ, ꯑꯩꯒꯤꯗꯤ ꯀꯛꯇꯕ ꯌꯥꯗꯦꯗꯣ, ꯑꯩꯒꯤꯗꯤ ꯈꯣꯝꯗꯕ ꯌꯥꯗꯦꯗꯣ ꯍꯥꯏꯅ ꯈꯨꯠꯂꯥꯏ ꯄꯥꯏꯕ ꯀꯥꯡꯕꯨ ꯑꯃꯗꯤ ꯄꯥꯏꯗꯕ ꯀꯥꯡꯕꯨꯅ ꯇꯧꯔꯒ ꯇꯧꯔꯤꯕꯁꯤ, ꯃꯁꯤ ꯌꯥꯝ ꯅꯨꯡꯉꯥꯏꯇꯕ ꯍꯥꯏꯇꯥꯔꯦ꯫ ꯑꯣꯅꯔꯦꯕꯜ ꯁ꯭ꯄꯤꯀꯔ, ꯑꯣꯅꯔꯦꯕꯜ ꯃꯦꯝꯕꯔ ꯍꯥꯏꯕ ꯌꯥꯝ ꯅꯨꯡꯉꯥꯏꯇꯕ꯫ ꯑꯩꯈꯣꯏ ꯃꯅꯤꯄꯨꯔꯁꯤ ꯏꯁꯣꯔ ꯅꯤꯡꯕꯁꯤꯕꯨ, ꯏꯁꯣꯔꯗꯤ ꯌꯥꯝ ꯅꯤꯡꯅꯩ ꯍꯥꯏ ꯃꯌꯥꯝ ꯄꯨꯝꯅꯃꯛ꯫ ꯂꯥꯏꯁꯪꯁꯨ ꯌꯥꯝ ꯎꯏ, ꯒꯤꯔꯖꯥꯁꯨ ꯎꯏ, ꯆꯔꯆꯁꯨ ꯎꯏ, ꯂꯣꯏ ꯎꯏ꯫ ꯑꯗꯣ ꯏꯁꯣꯔ ꯅꯤꯡꯕꯒꯤ ꯊꯕꯛꯇꯤ ꯏꯇꯧ ꯇꯧꯅꯗ꯭ꯔꯦ꯫ ꯃꯤꯅ ꯋꯥꯔꯤꯉꯩ ꯃꯇꯝꯗ ꯃꯇꯦꯡ ꯄꯥꯡꯕ ꯍꯥꯏꯕꯁꯤ ꯏꯁꯣꯔꯒꯤ ꯕꯥꯏꯕꯜꯗꯁꯨ, ꯀꯣꯔꯥꯟꯗꯁꯨ, ꯄꯨꯌꯥꯗꯁꯨ, ꯒꯤꯇꯥꯗꯁꯨ ꯂꯣꯏꯅ ꯌꯥꯎꯕ ꯄꯣꯠꯅꯤ꯫ ꯃꯤꯅ ꯋꯥꯔꯤꯉꯩꯗ ꯃꯇꯦꯡ ꯄꯥꯡꯕ ꯍꯥꯏꯁꯦ, ꯑꯣꯅꯔꯦꯕꯜ ꯁ꯭ꯄꯤꯀꯔ ꯁꯥꯔ꯫ ꯍꯧꯖꯤꯛꯀꯤꯁꯤꯗꯤ ꯋꯥꯔꯤꯉꯩꯗ ꯋꯥꯍꯟꯅꯕꯒꯤ, ꯈꯨꯗꯣꯡꯆꯥꯕ ꯂꯩꯔꯤꯉꯩꯁꯤꯗ ꯅꯦꯠꯍꯧꯅꯕꯒꯤ ꯇꯧꯕꯒꯨꯝꯕꯒꯤ ꯅꯦꯆꯔ ꯑꯃ꯫ ꯏꯁꯣꯔꯁꯤ ꯃꯃꯤꯡꯗꯒꯤ ꯑꯣꯏꯅ ꯅꯤꯡꯉꯒ ꯊꯕꯛꯇ ꯌꯥꯎꯗ꯭ꯔꯕꯒꯤ ꯁꯣꯁꯥꯏꯇꯤ ꯑꯃ ꯑꯩꯈꯣꯏ ꯁꯤꯗ ꯂꯥꯛꯄꯗꯧꯅ ꯇꯧꯋꯤ꯫ ꯚꯦꯔꯤ ꯑꯟꯐꯣꯔꯆꯨꯅꯦꯠ꯫ ꯉꯝꯃꯤ ꯁꯔꯀꯥꯔꯅꯤ꯫ ꯑꯣꯄꯔꯦꯁꯟ ꯇꯧꯔꯒ ꯕꯗꯪ, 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 ꯕꯗꯪ ꯍꯥꯏꯅ ꯇꯧꯔꯒ ꯀꯧꯈꯥꯏꯅꯔꯒ ꯇꯧꯅꯔꯒ ꯇꯧꯕꯅꯦ꯫ ꯕꯠ ꯏꯃꯥ ꯏꯆꯥ ꯉꯥꯛꯇꯅꯤ, ꯍꯧꯃꯤꯟꯅꯔꯛꯄ ꯂꯝꯗꯝꯁꯤꯒꯤ ꯌꯦꯜꯍꯧꯃꯤ ꯉꯥꯛꯇꯅꯤ ꯍꯥꯏꯔꯒ ꯑꯩꯈꯣꯏ ꯃꯗꯨꯒꯤ ꯈꯨꯠ ꯊꯥꯅꯗꯕꯤꯗ ꯁꯁꯄꯦꯟꯁꯟ ꯑꯣꯐ ꯑꯣꯄꯔꯦꯁꯟ ꯅꯠꯇ꯭ꯔꯒꯅ ꯄꯤꯁ ꯇꯣꯛ ꯑꯗꯨ ꯑꯗꯥ ꯍꯥꯏꯅ ꯊꯝꯃꯒ ꯑꯩꯈꯣꯏ ꯈꯥꯡꯉꯒ ꯂꯩꯔꯤꯅꯦꯕ꯫ ꯌꯥꯔꯤꯈꯩ ꯄꯣꯂꯤꯇꯤꯀꯦꯜ ꯁꯣꯂꯨꯁꯟ ꯄꯨꯔꯛꯅꯕ, ꯃꯤꯁꯤ ꯃꯤꯅꯥ ꯃꯈꯥ ꯇꯥꯅ ꯌꯥꯎꯍꯟꯗꯅꯕ ꯍꯥꯏꯅ꯫ ꯑꯗꯣ ꯍꯧꯖꯤꯛ ꯇꯧꯔꯛꯏꯕ ꯄꯣꯠꯁꯤꯗꯤ ꯑꯩꯈꯣꯏ ꯌꯥꯝ ꯅꯨꯡꯉꯥꯏꯇꯕ ꯍꯥꯏꯇꯥꯔꯦ꯫ ꯏꯚꯟ ꯉꯔꯥꯡ ꯑꯣꯏꯜ ꯄꯝꯒꯤ ꯀꯥꯡꯕꯨ, ꯑꯩꯈꯣꯏ ꯑꯣꯏꯜ ꯄꯝ ꯊꯤꯡꯒꯅꯤ ꯍꯥꯏ꯫ ꯄꯦꯇ꯭ꯔꯣꯜ ꯂꯤꯇꯔꯗ ꯇꯦꯛꯁ ꯂꯧꯔꯛꯑꯦꯅꯦ꯫ ꯄꯦꯇ꯭ꯔꯣꯜ ꯂꯤꯇꯔꯒꯤ ꯍꯤꯁꯥꯕꯇ ꯇꯦꯛꯁ ꯂꯧꯔꯦ꯫ ꯑꯗꯨ ꯃꯁꯤ ꯃꯇꯝ ꯑꯃꯗ ꯁꯨꯃꯥꯏꯅ ꯇꯧꯔꯝꯕꯗꯒꯤ ꯎꯄꯥꯏ ꯂꯩꯇꯗꯅ ꯚꯥꯔꯠ ꯁꯔꯀꯥꯔꯅ ꯑꯥꯔꯝ ꯐꯣꯔꯁꯦꯁ ꯁ꯭ꯄꯦꯁꯦꯜ ꯄꯋꯥꯔ ꯑꯦꯛꯁꯤ ꯊꯝꯖꯤꯜꯂꯛꯄ ꯑꯣꯏꯔꯝꯒꯅꯦꯕ꯫ ꯃꯅꯤꯄꯨꯔ ꯄꯨꯝꯕꯗ ꯀꯥꯡꯒꯟ ꯍꯥꯏꯗꯣꯛꯑꯒ, ꯏꯃꯨꯡ ꯆꯪꯉꯒ ꯀꯥꯡꯒꯟ ꯍꯥꯏꯗꯣꯛꯑꯒ ꯕꯨꯠ ꯅꯦꯠꯈꯤꯕ ꯃꯇꯝꯗ, ꯀꯞꯇꯅ ꯂꯥꯎꯗꯅ ꯇꯧꯔꯀꯥꯟꯗ ꯑꯩꯈꯣꯏꯅ ꯑꯥꯔꯝ ꯐꯣꯔꯁꯦꯁ ꯁ꯭ꯄꯦꯁꯦꯜ ꯄꯥꯋꯔꯁꯤ ꯂꯧꯊꯣꯛꯑꯣ, ꯂꯧꯊꯣꯛꯑꯣ ꯍꯥꯏꯅ꯫ ꯉꯁꯥꯏ ꯆꯔꯥ ꯍꯦꯟꯈꯤꯕꯤ, ꯆꯍꯤ 14 ꯆꯔꯥ ꯍꯦꯟꯕ ꯑꯥꯔꯝ ꯐꯣꯔꯁꯦꯁ ꯁ꯭ꯄꯦꯁꯦꯜ ꯄꯥꯋꯔ ꯂꯧꯊꯣꯛꯅꯕ ꯏꯔꯣꯝ ꯁꯔꯃꯤꯂꯥ ꯍꯥꯏꯕ ꯅꯨꯄꯤ ꯃꯆꯥ꯫ ꯍꯧꯖꯤꯛꯁꯤ ꯃꯅꯤꯄꯨꯔꯗ ꯑꯣꯏꯔꯛꯏꯕ ꯐꯤꯕꯝꯁꯤꯗ, ꯆꯤꯡ ꯑꯃꯗꯤ ꯇꯝꯗ ꯑꯣꯏꯔꯛꯏꯕ ꯐꯤꯕꯝ, ꯃꯔꯨ ꯑꯣꯏꯅ ꯇꯝꯄꯥꯛꯁꯤꯗꯁꯨꯅꯤ꯫ ꯍꯧꯖꯤꯛ ꯁꯤꯒꯤ ꯑꯣꯏꯔꯛꯏꯕ ꯐꯤꯕꯝꯁꯦ ꯑꯩꯈꯣꯏ, ꯑꯩ ꯍꯥꯎꯁꯇ ꯊꯝꯖꯔꯤꯁꯤꯅꯤ, ꯑꯩꯈꯣꯏ ꯀꯦꯕꯤꯅꯦꯠꯇ ꯑꯩꯈꯣꯏ ꯂꯣ ꯑꯦꯟ ꯑꯣꯔꯗꯔꯁꯦ ꯑꯩꯈꯣꯏ ꯔꯤꯚ꯭ꯌꯨ ꯇꯧꯔꯛꯄ ꯌꯥꯕꯒꯤ ꯈꯨꯗꯣꯡꯆꯥꯕ ꯂꯩꯔꯦ꯫ ꯁꯨꯃꯥꯏꯅ ꯑꯩꯈꯣꯏ ꯁꯨꯝ ꯊꯥꯗꯣꯛꯑꯒ ꯊꯝꯕꯗꯤ ꯄ꯭ꯔꯖꯥꯁꯤꯡ ꯍꯤꯡꯕ ꯉꯝꯗ꯭ꯔꯦ꯫ ꯑꯣꯏꯜ ꯄꯝ ꯂꯣꯟꯒꯗꯧꯔꯦ, ꯕꯤꯖꯤꯅꯦꯁꯃꯦꯟ ꯂꯣꯟꯒꯗꯧꯔꯦ, ꯂꯣꯏꯅ꯫ ꯁꯤ ꯇꯧꯔꯛꯑꯒꯗꯤ ꯑꯩꯈꯣꯏ ꯀꯔꯤꯒꯨꯝꯕ ꯃꯗꯨ ꯑꯃꯨꯛ ꯍꯥꯟꯅꯒꯤꯗꯣ ꯍꯟꯖꯤꯜꯂꯛꯑꯒꯗꯤ ꯃꯗꯨ ꯒꯣꯔꯃꯦꯟꯗ ꯕ꯭ꯂꯦꯝ ꯇꯧꯕꯤꯔꯛꯀꯅꯨ꯫ ꯚꯥꯞ ꯇꯥꯗꯅ, ꯒ꯭ꯌꯥꯟ ꯇꯥꯗꯅ ꯃꯌꯥꯝꯅ ꯍꯟꯗꯣꯛꯅꯗꯅ ꯅꯣꯔꯃꯦꯜ ꯂꯥꯏꯐꯇ ꯂꯩꯃꯤꯟꯅꯁꯤ ꯍꯥꯏꯔꯒꯅ ꯂꯩꯃꯤꯟꯅꯁꯤ꯫ ꯑꯗꯨꯒ ꯃꯁꯤ ꯍꯧꯖꯤꯛꯀꯤ ꯁ꯭ꯇꯥꯏꯜꯁꯤꯗ ꯁꯨꯝ ꯕꯤꯖꯤꯅꯦꯁꯃꯦꯟ ꯄꯨꯝꯅꯃꯛ, ꯀꯟꯇ꯭ꯔꯦꯛ ꯄꯨꯝꯅꯃꯛ, ꯑꯣꯐꯤꯁꯥꯔ ꯄꯨꯝꯅꯃꯛ, ꯑꯃ ꯄꯨꯝꯅꯃꯛ ꯂꯣꯟꯅ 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 ꯇꯧꯔꯀꯥꯟꯗ ꯇꯧꯔꯤꯕꯁꯤꯒꯤ ꯅꯦꯆꯔꯁꯤ ꯃꯈꯥ ꯆꯠꯊꯒꯗꯕ ꯑꯣꯏꯔꯗꯤ ꯑꯩꯈꯣꯏ ꯒꯣꯔꯃꯦꯟꯁꯨ ꯄ꯭ꯔꯖꯥꯒꯤꯅꯤ, ꯑꯩꯈꯣꯏꯗꯤ ꯄ꯭ꯔꯖꯥ ꯏꯪꯅ ꯂꯩꯍꯟꯕ, ꯄ꯭ꯔꯖꯥ ꯁꯦꯐꯇꯤ ꯂꯩꯍꯟꯕ ꯑꯩꯈꯣꯏꯒꯤ ꯏꯊꯧꯅꯤ꯫ ꯑꯗꯨꯅ ꯑꯩꯈꯣꯏ ꯑꯜꯇꯔꯅꯦꯇꯤꯞ ꯃꯤꯟꯁ ꯑꯩꯈꯣꯏ ꯊꯤꯔꯛꯄ ꯌꯥꯏ꯫ ꯃꯗꯨ ꯑꯩ ꯉꯁꯤ ꯍꯥꯎꯁꯀꯤ ꯊ꯭ꯔꯨꯗ ꯃꯅꯤꯄꯨꯔꯒꯤ ꯃꯤꯌꯥꯝꯗ, ꯑꯗꯨ ꯃꯔꯨꯑꯣꯏꯅ ꯄ꯭ꯔꯖꯥ ꯋꯥꯍꯜꯂꯤꯕ, ꯃꯤꯆꯝ ꯄ꯭ꯔꯖꯥꯗ ꯋꯥꯍꯜꯂꯤꯕ ꯈꯨꯠꯂꯥꯏ ꯄꯥꯏꯕꯁꯤꯡ ꯑꯃꯗꯤ ꯄꯥꯏꯗꯕꯁꯤꯡꯗ ꯃꯁꯤꯃ ꯑꯩ ꯑꯄꯤꯜ ꯇꯧꯒꯦ꯫ ꯑꯗꯨꯒ ꯍꯧꯖꯤꯛꯀꯤ ꯑꯣꯅꯔꯦꯕꯜ ꯃꯦꯝꯕꯔ, ꯅꯦꯁꯅꯦꯜ ꯍꯥꯏꯋꯦꯁꯤꯒꯤ ꯏꯝꯄꯣꯔꯇꯦꯟꯁꯁꯦ ꯈꯪꯉꯀꯥꯟꯗ 2017, 18ꯒꯤ ꯍꯧꯔꯛꯄ, 17ꯒꯤ ꯂꯣꯏꯔꯛꯄꯗꯩꯗ ꯑꯩ ꯃꯇꯝꯗꯨꯗ ꯌꯨꯅꯤꯌꯟ ꯍꯣꯝ ꯃꯤꯅꯤꯁꯇꯔꯁꯤ ꯔꯥꯖꯅꯥꯊꯖꯤꯅ ꯑꯣꯏ, ꯁ꯭ꯄꯤꯀꯔ ꯁꯥꯔ꯫ ꯃꯗꯨꯒꯤ ꯔꯥꯖꯅꯥꯊꯖꯤꯒꯤ ꯃꯅꯥꯛꯇ ꯆꯠꯂꯀꯥꯟꯗ ꯑꯩꯅ, "ꯁꯥꯔ, ꯑꯩꯈꯣꯏꯒꯤꯁꯤ ꯍꯥꯏꯋꯦ ꯄ꯭ꯔꯣꯇꯦꯛꯁꯟꯁꯤ ꯌꯥꯝ ꯗꯔꯀꯥꯔ ꯂꯩ꯫ ꯍꯥꯏꯋꯦ ꯄ꯭ꯔꯣꯇꯦꯛꯁꯟ ꯑꯅꯤꯁꯤꯗꯩꯗ, 37ꯒ 2ꯒꯁꯤꯗꯩꯗ ꯌꯥꯝ ꯗꯔꯀꯥꯔ ꯂꯩ꯫ ꯑꯗꯨꯅ ꯁꯥꯔ, ꯌꯥꯔꯒꯗꯤ ꯑꯩꯈꯣꯏ ꯍꯥꯏꯋꯦ ꯄ꯭ꯔꯣꯇꯦꯛꯁꯟ ꯐꯣꯔꯁ ꯄꯤꯕꯤꯌꯨ" ꯍꯥꯏꯗꯅ ꯑꯩꯅ ꯇꯧꯕ ꯀꯥꯟꯗ, ꯃꯇꯝꯗꯨꯗ ꯃꯥꯅ PM ꯀꯔꯤ ꯀꯔꯤ ꯂꯣꯏ ꯇꯥꯟꯅꯔꯀꯥꯟꯗ, ꯅꯦꯛꯁ ꯃꯤꯇꯤꯡꯗ ꯑꯍꯥꯟꯕꯗ, "ꯉꯥꯏꯈꯣ ꯕꯤꯔꯦꯟ, ꯅꯪꯒꯤꯗꯣ ꯑꯩ ꯌꯦꯡꯒꯦ, ꯅꯣꯏꯁꯦ ꯂꯦꯟꯂꯣꯛꯅꯤꯅ ꯃꯨꯈ꯭ꯌ ꯃꯟꯇ꯭ꯔꯤ ꯁꯥꯍꯦꯕ ꯑꯩ ꯌꯦꯡꯒꯦꯅ" ꯍꯥꯏꯔꯀꯥꯟꯗ, ꯅꯦꯛꯁ ꯃꯤꯇꯤꯡꯗ ꯑꯩꯉꯣꯟꯗ ꯃꯥꯅ, "ꯅꯪ ꯍꯥꯏꯋꯦ ꯄ꯭ꯔꯣꯇꯦꯛꯁꯟ ꯍꯥꯏꯅꯗꯤ ꯂꯧꯔꯒꯅꯨ ꯃꯃꯤꯡꯗꯣ꯫ ꯍꯥꯏꯋꯦ ꯄ꯭ꯔꯣꯇꯦꯛꯁꯟ ꯍꯥꯏꯅ ꯍꯥꯏꯔꯒꯗꯤ ꯁ꯭ꯇꯦꯠ ꯈꯨꯗꯤꯡꯃꯛꯀꯤ ꯂꯣꯏꯅ ꯍꯥꯏꯔꯛꯑꯅꯤ, ꯁ꯭ꯇꯦꯠ ꯈꯨꯗꯤꯡꯃꯛꯀꯤ ꯂꯣꯏꯅ ꯍꯥꯏꯔꯛꯑꯅꯤ꯫ ꯑꯗꯨꯅ ꯅꯪꯒꯤ ꯂꯩꯔꯤꯕ IRBꯗꯣ ꯃꯗꯨꯗꯩꯗ ꯕꯇꯥꯂꯤꯌꯟ ꯑꯅꯤꯒꯨꯝꯕ ꯍꯦꯟꯒꯠꯍꯜꯂꯒꯦ, ꯃꯗꯨꯅ ꯁꯤꯖꯤꯟꯅꯧ" ꯍꯥꯏꯅ꯫ ꯁꯥꯔ, ꯑꯗꯨꯗꯒꯤ ꯍꯜꯂꯛꯑꯒꯅꯦ, ꯑꯗꯨꯗꯒꯤ 10 ꯑꯦꯟ 11 IRBꯁꯦ ꯑꯗ ꯂꯧꯔꯒ ꯍꯧꯖꯤꯛ ꯑꯁꯥꯝꯗ ꯇ꯭ꯔꯦꯅꯤꯡ ꯇꯧꯔꯤꯁꯤ꯫ ꯃꯁꯤ on the basis of highway protectionꯒꯤꯗ ꯂꯧꯔꯀꯥꯟꯗ ꯇꯧꯈꯤꯕꯅꯤ꯫ ꯑꯗꯨꯅ ꯍꯧꯖꯤꯛ ꯃꯁꯤꯒꯤ ꯍꯥꯏꯋꯦ ꯄ꯭ꯔꯣꯇꯦꯛꯁꯟ ꯇꯧꯅꯅꯕ ꯑꯩꯈꯣꯏ ꯌꯥꯝ ꯐꯖꯅ ꯑꯩꯈꯣꯏ ꯄ꯭ꯔꯤꯄꯦꯔꯦꯁꯟꯗꯤ ꯂꯣꯏꯁꯤꯜꯂꯛꯑꯦ ꯑꯌꯥꯝꯕ꯫ ꯑꯩꯈꯣꯏꯒꯤ ꯂꯝꯕꯤꯗ ꯉꯁꯥꯏ ꯑꯣꯅꯔꯦꯕꯜ ꯃꯦꯝꯕꯔꯅ ꯍꯥꯏꯈꯤꯕ ꯑꯗꯨꯃꯥꯏꯅ ꯂꯝꯕꯤ ꯅꯥꯀꯟ ꯅꯥꯀꯟꯗ ꯑꯩꯈꯣꯏ ꯃꯣꯏꯒꯤ ꯄꯨꯂꯤꯁ ꯄꯤꯀꯦꯇꯤꯡ ꯑꯦꯔꯤꯌꯥ, ꯃꯣꯏꯒꯤ ꯕꯦꯔꯦꯛꯁꯤꯡ ꯁꯥꯕ, ꯍꯥꯏꯋꯦꯒꯤ ꯅꯥꯀꯟ ꯅꯥꯀꯟꯗ ꯕꯦꯔꯦꯛ ꯁꯥꯕ ꯑꯌꯥꯝꯕ ꯈꯔꯁꯨ ꯂꯣꯏꯁꯤꯜꯂꯛꯑꯕꯅꯤ꯫ ꯑꯗꯨꯅ ꯑꯩꯅ ꯑꯣꯅꯔꯦꯕꯜ ꯁ꯭ꯄꯤꯀꯔꯒꯤ ꯈꯨꯠꯊꯥꯡꯗ ꯑꯣꯅꯔꯦꯕꯜ ꯃꯦꯝꯕꯔ ꯑꯃꯗꯤ ꯃꯅꯤꯄꯨꯔꯒꯤ ꯄ꯭ꯔꯖꯥꯗ ꯑꯦꯁꯨꯔꯦꯟꯁ ꯄꯤꯖꯔꯤ, ꯍꯧꯖꯤꯛꯀꯤ ꯍꯥꯏꯋꯦ ꯄ꯭ꯔꯣꯇꯦꯛꯁꯟꯒꯤꯁꯤ ꯑꯩꯈꯣꯏ ꯁꯨꯡꯁꯣꯏ ꯁꯣꯏꯗꯅ ꯉꯔꯥꯡꯃꯛꯁꯨ, ꯉꯔꯥꯡꯁꯤ ꯃꯣꯏ ꯆꯤꯐ ꯁꯦꯀ꯭ꯔꯦꯇꯔꯤꯒꯤ ꯂꯦꯚꯦꯜꯗ ꯑꯅꯤꯔꯛꯅꯤ, ꯑꯃꯨꯛꯅꯤ ꯎꯅꯕ, ꯑꯗꯨꯒ ꯑꯩꯒ ꯎꯅꯕ ꯀꯥꯟꯗ DGP, ADG LO ꯂꯣꯏꯅ ꯀꯧꯔꯒ ꯎꯅꯕꯅꯤ꯫ ꯃꯣꯏꯗ ꯑꯩꯅ ꯑꯩ ꯃꯦꯛꯁꯤꯃꯝ ꯑꯩ ꯁꯦꯀꯨꯔꯤꯇꯤ ꯄ꯭ꯔꯣꯚꯥꯏꯗ ꯇꯧꯅꯕ ꯇꯧꯒꯦ꯫ ꯑꯗꯨꯒ ꯍꯧꯖꯤꯛꯀꯤ ꯃꯅꯤꯄꯨꯔꯒꯤ ꯂꯩꯔꯤꯕ ꯁꯤꯆꯨꯋꯦꯁꯟꯁꯤꯗ ꯅꯣꯏ ꯒꯥꯔꯤ ꯊꯧꯕꯗꯨꯗꯤ ꯂꯦꯞꯄꯤꯒꯅꯨ꯫ ꯗ꯭ꯔꯥꯏꯚꯔꯁꯤꯡꯅ ꯋꯥꯕꯁꯤ, ꯑꯣꯅꯔꯦꯕꯜ ꯁ꯭ꯄꯤꯀꯔ ꯁꯥꯔ, ꯍꯟꯗꯛꯀꯤꯗꯨꯗꯩꯗ ꯑꯣꯏꯜ ꯇꯦꯡꯀꯔꯗ ꯅꯣꯡꯃꯩ ꯀꯥꯞꯄꯗꯨꯗ ꯃꯈꯣꯡꯗ ꯄꯥꯟꯕ ꯂꯥꯏꯕꯛ ꯁꯤꯍꯧꯗꯕꯅꯤ, ꯃꯃꯤꯠꯇ ꯁꯤꯗꯒꯤ ꯈꯦꯠꯂꯒ ꯆꯠꯈꯤꯕ, ꯑꯗꯨꯒ ꯃꯈꯣꯡꯗ ꯄꯥꯟꯕ, ꯑꯗꯒꯤ ꯇꯦꯡꯀꯔꯗꯨ ꯂꯥꯏꯕꯛ ꯐꯗꯅ ꯄꯣꯛꯈꯥꯏꯍꯧꯗꯕꯅꯤ꯫ ꯑꯗꯨꯝꯅ ꯄꯣꯛꯈꯥꯏꯔꯝꯃꯒꯗꯤ ꯁꯔꯥꯎꯟꯗꯤꯡ ꯑꯗꯨꯋꯥꯏꯗ ꯂꯩꯕꯁꯤꯡ ꯃꯤ ꯂꯩꯔꯒꯗꯤ ꯁꯣꯏꯒꯗꯣꯔꯤꯅꯤ꯫ ꯑꯗꯨꯅ ꯗ꯭ꯔꯥꯏꯚꯔꯁꯤꯡꯁꯤꯅ ꯋꯥꯔꯤꯕ, ꯃꯣꯏꯅ ꯊꯦꯡꯅꯔꯤꯕ ꯄꯣꯠ ꯃꯌꯥꯝꯁꯤ ꯚꯦꯔꯤ ꯑꯟꯐꯣꯔꯆꯨꯅꯦꯠ꯫ ꯑꯗꯒꯤ ꯂꯝꯕꯤꯁꯨ ꯂꯦꯟ ꯀꯝꯄꯦꯟꯁꯦꯁꯟꯒꯤꯅꯦꯅ ꯃꯁꯤꯗꯩꯗ ꯑꯗꯨꯝ ꯂꯦꯟ ꯀꯝꯄꯦꯟꯁꯦꯁꯟꯒꯤ ꯃꯔꯩ ꯇꯧꯅꯗꯅ ꯍꯧꯖꯤꯛꯁꯦ ꯃꯐꯝ ꯈꯔ, ꯑꯌꯥꯝꯕꯗꯤ ꯂꯣꯏꯅ ꯐꯩ, ꯑꯌꯥꯝꯕꯗꯤ ꯂꯣꯏꯅ ꯐꯩ꯫ ꯑꯗꯨꯒ ꯍꯧꯖꯤꯛꯀꯤ ꯂꯦꯟ ꯀꯝꯄꯦꯟꯁꯦꯁꯟꯒꯤ ꯆꯌꯦꯠꯅꯕ ꯃꯐꯝꯁꯦ, ꯃꯁꯤꯗꯩꯗ ꯍꯥꯟꯅꯒꯤ ꯃꯄꯨꯗ ꯄꯤꯔꯝꯃꯦ, ꯃꯄꯨ ꯅꯠꯇꯕꯗ ꯄꯤꯔꯝꯃꯦ ꯇꯧꯔ ꯃꯗꯨꯒꯨꯝꯕꯁꯤ ꯃꯌꯥꯝ ꯑꯃ ꯂꯩꯕ, ꯑꯗꯨꯅ ꯈꯤꯇꯪ ꯗꯤꯂꯦ ꯇꯧꯕꯅꯤ꯫ ꯑꯗꯨꯅ ꯂꯝꯕꯤ ꯐꯠꯇ꯭ꯔꯤꯕ ꯑꯦꯔꯤꯌꯥꯗꯨ ꯍꯧꯖꯤꯛꯀꯤ ꯍꯥꯏꯔꯤꯕ ꯗꯤꯁꯄꯨꯠ ꯂꯩꯕ ꯖꯒꯥꯁꯤꯅꯤ꯫ ꯑꯗꯨꯕꯨ ꯑꯩ ꯑꯣꯅꯔꯦꯕꯜ ꯃꯦꯝꯕꯔ ꯀꯟꯁꯔꯟ, ꯑꯩꯈꯣꯏꯒꯤ ꯍꯤꯜ ꯑꯦꯔꯤꯌꯥ ꯀꯃꯤꯇꯤꯒꯤ ꯆꯤꯌꯥꯔꯃꯦꯟ ꯑꯃꯗꯤ ꯑꯩꯈꯣꯏ ꯑꯋꯥꯡꯕꯧ ꯅ꯭ꯌꯨꯃꯩ ꯑꯦꯔꯤꯌꯥꯗꯨꯒꯤ ꯃꯣꯏꯗ ꯍꯥꯏꯔꯒ ꯑꯩꯈꯣꯏ ꯀꯟꯅ ꯍꯧꯖꯤꯛꯁꯤ ꯚꯤꯂꯦꯖꯔꯁꯤꯡꯗꯨ ꯀꯧꯔꯒ, ꯑꯣꯅꯔꯁꯤꯡꯗꯨ ꯀꯧꯔꯒ ꯍꯧꯖꯤꯛꯀꯤ ꯂꯝꯗꯨꯁꯨ ꯂꯣꯏꯁꯤꯟꯅꯕ ꯇꯧꯔꯤ꯫ ꯑꯗꯨꯅ ꯑꯩꯅ ꯍꯥꯎꯁꯀꯤ ꯊ꯭ꯔꯨꯗ, ꯑꯣꯅꯔꯦꯕꯜ ꯁ꯭ꯄꯤꯀꯔꯒꯤ ꯊ꯭ꯔꯨꯗ ꯑꯩꯅ ꯑꯣꯅꯔꯦꯕꯜ ꯃꯦꯝꯕꯔꯅ ꯄꯣꯔꯛꯏꯕ ꯄꯣꯠꯇ ꯑꯩ ꯑꯦꯁꯨꯔꯦꯟꯁ ꯑꯩꯒꯤ ꯂꯦꯚꯦꯜꯗ, ꯁ꯭ꯇꯦꯠꯀꯤ ꯂꯦꯚꯦꯜꯗ ꯃꯦꯛꯁꯤꯃꯝ ꯑꯩꯈꯣꯏ ꯀꯟꯚꯣꯏꯁꯤ ꯒꯥꯔꯤꯗꯨꯒ ꯄꯨꯟꯅ ꯑꯗꯨꯝ ꯊꯥꯅꯅꯕ, ꯑꯗꯨꯒ ꯃꯌꯥꯝ ꯃꯣꯏꯅ ꯉꯁꯥꯏ ꯈꯥꯏ ꯍꯥꯏꯔꯤꯕ ꯖꯒꯥꯁꯤꯡꯗꯨꯗ ꯁꯦꯀ꯭ꯌꯨꯔꯤꯇꯤ ꯁ꯭ꯇꯦꯠꯀꯤꯗ ꯅꯠꯇꯅ ꯁꯦꯟꯇ꯭ꯔꯦꯜ ꯐꯣꯔꯁꯦꯁꯀ ꯃꯤꯛꯁ ꯇꯧꯔ ꯇꯧꯔꯒ ꯊꯝꯅꯅꯕ, ꯑꯗꯨꯒ ꯂꯣꯏꯅꯅ ꯑꯁꯤꯒꯤ ꯍꯥꯏꯋꯦꯁꯤꯒꯤꯗꯃꯛꯇ ꯁꯥꯔ, ꯑꯩꯈꯣꯏ DIG ꯑꯃꯗ ꯃꯥꯒꯤ ꯁ꯭ꯄꯦꯁꯦꯜ ꯇꯥꯛꯁ ꯁꯤꯟꯅꯔꯒ, DIG ꯃꯃꯤꯡꯗꯨꯗꯤ ꯑꯩ ꯍꯧꯖꯤꯛ ꯄꯟꯖꯔꯔꯣꯏꯒꯦ, DIG ꯑꯃꯗ ꯍꯥꯏꯔꯤꯕ ꯅꯦꯁꯅꯦꯜ ꯍꯥꯏꯋꯦ 37 ꯏꯝꯐꯥꯜ ꯖꯤꯔꯤ ꯂꯝꯕꯤꯁꯤꯒꯤꯗꯃꯛꯇ ꯃꯉꯣꯟꯗ ꯁ꯭ꯄꯦꯁꯦꯜꯂꯤ ꯑꯦꯁꯥꯏꯟꯃꯦꯟ ꯑꯃ ꯁꯤꯟꯅꯔꯀꯥꯟꯗ ꯊꯝꯃꯕꯅꯤ꯫ ꯑꯗꯨꯅ ꯍꯧꯖꯤꯛꯀꯤ ꯃꯌꯥꯝꯅ ꯏꯟꯀꯟꯚꯤꯅꯤꯌꯦꯟ ꯑꯣꯏ ꯍꯥꯏꯔꯤꯕ, ꯇꯦꯛꯁ ꯂꯧ ꯍꯥꯏꯔꯤꯕ ꯖꯒꯥ ꯖꯒꯥ ꯃꯗꯨꯒꯤ ꯃꯐꯝꯁꯤꯡꯗꯣ ꯑꯩ ꯁꯨꯡꯁꯣꯏ ꯁꯣꯏꯗꯅ ꯁꯦꯀ꯭ꯌꯨꯔꯤꯇꯤ ꯀꯣꯚꯔ ꯇꯧꯔꯒ ꯌꯥꯔꯤꯈꯩ ꯉꯝꯃꯤꯈꯩ ꯍꯧꯖꯤꯛꯀꯤ ꯑꯥꯗ ꯇ꯭ꯔꯦꯅꯤꯡ ꯂꯣꯏꯔꯒ ꯂꯥꯛꯑꯒ ꯖꯒꯥ ꯖꯒꯥꯗ ꯈꯤꯟꯗ꯭ꯔꯤ ꯐꯥꯎꯁꯤ ꯑꯩ ꯁꯣꯏꯗꯅ ꯁꯦꯀ꯭ꯌꯣꯔ ꯑꯣꯏꯅꯕ ꯃꯗꯨꯒꯤ ꯊꯥꯖꯕꯗꯣ ꯊꯝꯖꯔꯤ꯫ ꯑꯗꯨꯅ ꯑꯩꯅ ꯍꯥꯎꯁꯀꯤ ꯊ꯭ꯔꯨꯗ ꯑꯩ ꯗ꯭ꯔꯥꯏꯚꯔꯁꯤꯡ ꯑꯗꯨꯒ ꯄꯦꯇ꯭ꯔꯣꯂꯤꯌꯝ ꯄ꯭ꯔꯗꯛꯀꯤ ꯑꯦꯁꯣꯁꯤꯌꯦꯁꯟꯁꯤꯡꯗ ꯍꯧꯖꯤꯛ ꯊꯣꯛꯏꯁꯦ, ꯑꯩꯈꯣꯏꯅ ꯊꯣꯛꯅꯔꯤꯁꯤ ꯂꯥꯟ ꯃꯅꯨꯡꯁꯤꯗꯩꯗ ꯄ꯭ꯔꯖꯥꯁꯤꯡ ꯋꯥꯅꯔꯤ꯫ ꯃꯁꯤꯒꯤ ꯃꯔꯛꯇ ꯅꯣꯏ ꯃꯌꯥꯝꯒꯤ ꯃꯄꯥꯟꯗꯒꯤ, ꯃꯣꯏ ꯃꯌꯥꯝꯒꯤ ꯃꯄꯥꯟꯗꯒꯤ ꯉꯁꯤ ꯐꯥꯎꯕ ꯑꯩꯈꯣꯏ ꯑꯣꯏꯜ ꯄꯝꯗ ꯀ꯭ꯌꯨ ꯂꯦꯞꯇ꯭ꯔꯤ꯫ ꯄꯦꯇ꯭ꯔꯣꯜꯗ ꯂꯨꯄꯥ 100, 200, 300 ꯑꯅ ꯇꯧꯔꯝꯕꯗꯨ ꯇꯧꯗ꯭ꯔꯤ꯫ ꯃꯣꯏꯅ ꯗꯦ ꯅꯥꯏꯠ ꯍꯣꯠꯅꯕꯤꯗꯨꯅ꯫ ꯑꯗꯨꯅ ꯉꯁꯤꯁꯨ ꯋꯥꯔꯕ ꯇꯥꯟꯖꯥꯁꯤꯗꯩꯗ ꯔꯦꯁꯄꯦꯛꯇꯦꯠ ꯗ꯭ꯔꯥꯏꯚꯔꯁꯤꯡ, ꯒꯥꯔꯤ ꯊꯧꯕꯤꯔꯤꯕ ꯑꯃꯗꯤ ꯑꯣꯅꯔꯁꯤꯡꯅ ꯍꯦꯟꯅ ꯑꯃꯨꯛ ꯍꯥꯟꯅ ꯇꯧꯕꯤꯔꯤꯕ ꯁꯦꯀ꯭ꯔꯤꯐꯥꯏꯁ ꯁꯨꯃꯥꯏꯅ ꯇꯧꯕꯤꯔꯒ ꯒꯥꯔꯤ ꯂꯦꯞꯇꯅ ꯁ꯭ꯔꯤ ꯂꯩꯁꯤꯌꯣꯒꯤ Calling attention under Rule 77, Rules of Procedure and Conduct of Business, Manipur Legislative Assemblyꯒꯤ ꯃꯈꯥꯗ ꯍꯪꯉꯛꯏꯕ, ꯄꯨꯈꯠꯂꯛꯏꯕ ꯄꯣꯠꯁꯦ ꯌꯥꯝꯅ ꯀꯟꯁꯔꯟ ꯑꯣꯏꯅꯤꯡꯉꯥꯏ ꯑꯣꯏꯕ꯫ ꯍꯥꯟꯅ ꯑꯩꯈꯣꯏꯁꯨ ꯁꯨꯝ ꯍꯤꯌꯥꯔꯁꯦꯗ ꯀꯔꯤꯗ ꯇꯥꯗꯤ ꯇꯥꯕ, ꯑꯗꯨꯒ ꯑꯦꯛꯖꯦꯛꯂꯤ ꯍꯥꯏꯔꯤꯕ ꯃꯐꯝꯁꯤꯗ ꯀꯃꯥꯏꯅ ꯇꯧꯕꯅꯣ ꯍꯥꯏꯕꯁꯤꯗꯤ ꯁ꯭ꯄꯣꯠ ꯚꯦꯔꯤꯐꯤꯀꯦꯁꯟꯃꯛꯇꯤ ꯇꯧꯗ꯭ꯔꯤꯕ꯫ ꯑꯗꯨ ꯉꯁꯤ ꯑꯣꯅꯔꯦꯕꯜ ꯃꯦꯝꯕꯔꯅ ꯄꯨꯈꯠꯂꯛꯏꯁꯤ ꯌꯥꯝꯅ ꯁꯦꯔꯤꯌꯁ ꯀꯟꯁꯔꯟꯅꯤ꯫ ꯃꯔꯝꯗꯤ ꯑꯩꯈꯣꯏ, ꯍꯣꯏ, ꯃ꯭ꯌꯥꯟꯃꯥꯔꯗ ꯃꯅꯨꯡꯗ ꯑꯟꯔꯦꯁ ꯑꯣꯏ ꯍꯥꯏꯕ ꯌꯥꯏ꯫ ꯑꯗꯨꯒ ꯃꯅꯤꯄꯨꯔꯗꯗꯤ ꯍꯧꯖꯤꯛꯀꯤ ꯋꯥꯡꯂꯤ ꯅꯝꯂꯤ, ꯑꯗꯨꯒ ꯍꯧꯖꯤꯛꯀꯤ ꯁꯤꯒꯤ ꯑꯦꯔꯤꯌꯥꯁꯤꯗꯗꯤ ꯊꯣꯏꯗꯣꯛꯄ ꯑꯗꯨꯒꯨꯝꯕ ꯚꯥꯏꯑꯣꯂꯦꯟꯠ ꯑꯣꯏꯕ ꯊꯕꯛ ꯆꯠꯊꯕ ꯀꯩꯗꯧꯕ ꯂꯩꯇꯕꯅꯤ꯫ ꯕꯣꯔꯗꯔ ꯀ꯭ꯔꯣꯁꯤꯡ ꯑꯁꯣꯝꯗꯒꯤ ꯃꯤ ꯆꯪꯉꯛꯄ ꯈꯣꯠꯂꯛꯄ ꯑꯗꯨ ꯅꯠꯇꯅ꯫ ꯑꯗꯨ ꯃꯁꯤꯗ ꯍꯧꯖꯤꯛ ꯑꯣꯅꯔꯦꯕꯜ ꯃꯦꯝꯕꯔꯅ ꯄꯨꯊꯣꯔꯛꯏꯕ ꯃꯁꯤꯗꯤ ꯌꯥꯝꯅ ꯑꯂꯥꯔꯃꯤꯡ ꯑꯣꯏꯕ ꯍꯥꯏꯕ ꯇꯥꯔꯦ꯫ ꯕꯣꯔꯗꯔꯁꯤ ꯑꯩꯈꯣꯏꯒꯤ ꯃꯅꯨꯡꯗꯁꯨ ꯃꯣꯏꯔꯣꯝꯗꯁꯨ ꯈꯤꯜꯂꯤ, ꯃꯥꯏꯟꯁꯤ ꯊꯝꯃꯤ ꯍꯥꯏꯕꯒꯤ ꯄꯣꯠꯅꯤ꯫ ꯃꯥꯏꯟ ꯇ꯭ꯔꯤꯇꯤ 160 ꯀꯟꯇ꯭ꯔꯤꯃꯨꯛꯅ ꯇꯧꯏ, ꯑꯗꯨꯕꯨ ꯏꯟꯗꯤꯌꯥꯃꯛꯇꯤ ꯍꯧꯖꯤꯛ ꯁꯥꯏꯟ ꯇꯧꯗ꯭ꯔꯤ꯫ ꯑꯗꯣ ꯏꯟꯗꯤꯌꯥ ꯁꯥꯏꯟ ꯇꯧꯕ ꯇꯧꯗꯕ ꯑꯗꯨꯒꯤ ꯄꯣꯠꯇꯨꯃ ꯊꯝꯈ꯭ꯔꯒ, ꯍꯧꯖꯤꯛꯀꯤ ꯇꯧꯔꯛꯏꯕ ꯄꯣꯠꯁꯤꯗꯤ ꯃꯤꯆꯝ ꯄ꯭ꯔꯖꯥꯗ, ꯋꯥꯔ ꯇꯥꯏꯝ ꯅꯠꯇꯕꯅꯤꯅ, ꯃꯤꯆꯝ ꯄ꯭ꯔꯖꯥꯗ ꯁꯣꯛꯄ ꯁꯤꯕ ꯅꯥꯕ ꯌꯥꯎꯔꯛꯄꯅꯤꯅ, ꯑꯗꯒꯤ ꯗꯦꯂꯤ ꯑꯥꯔꯅꯔ ꯆꯠꯊꯣꯛ ꯆꯠꯁꯤꯟ ꯇꯧꯔꯒ ꯂꯧꯁꯤꯡ ꯎꯕ ꯈꯣꯠꯄ ꯀꯩꯗꯧꯕꯗ ꯑꯁꯣꯏꯕ ꯑꯁꯣꯛꯄ ꯃꯌꯥꯝ ꯂꯥꯛꯑꯦ ꯍꯥꯏꯕꯅꯤꯅ, ꯃꯁꯤ ꯑꯩ ꯌꯥꯝ ꯊꯨꯅ ꯍꯧꯖꯤꯛ ꯍꯧꯖꯤꯛ ꯁꯦꯟꯇꯔꯒꯤꯁꯨ ꯄꯥꯔꯂꯥꯃꯦꯟ ꯆꯠꯊꯔꯤ꯫ ꯁꯦꯟꯇꯔꯒꯤꯁꯨ ꯄꯥꯔꯂꯥꯃꯦꯟ ꯆꯠꯊꯔꯕꯅꯤꯅ ꯁꯨꯝꯕ ꯌꯥꯝꯅ ꯁꯦꯔꯤꯌꯁ ꯑꯣꯏꯕ ꯄꯣꯠꯁꯤ ꯑꯩ ꯑꯣꯅꯔꯦꯕꯜ ꯄ꯭ꯔꯥꯏꯝ ꯃꯤꯅꯤꯁꯇꯔꯒꯤ ꯂꯦꯕꯦꯜ, ꯑꯦꯛꯁꯇꯔꯅꯦꯜ ꯑꯦꯐꯤꯌꯔꯁ ꯃꯤꯅꯤꯁꯇꯔꯒꯤ ꯂꯦꯕꯦꯜꯗ, ꯍꯣꯝ ꯃꯤꯅꯤꯁꯇꯔꯒꯤ ꯂꯦꯕꯦꯜꯗ ꯌꯧꯍꯟꯅꯕ ꯑꯌꯥꯗ ꯑꯩꯈꯣꯏꯒꯤ ꯂꯩꯔꯤꯕ ꯑꯩꯒꯤ ꯁꯥꯏꯠꯇꯒꯤꯁꯨ ꯑꯩ ꯍꯣꯠꯅꯔꯒꯦ꯫ ꯑꯗꯨꯒ ꯑꯥꯗ ꯂꯩꯔꯤꯕ ꯑꯣꯅꯔꯦꯕꯜ MP ꯔꯥꯖ꯭ꯌ ꯁꯚꯥꯒꯤ ꯂꯩꯁꯦꯝꯕ ꯃꯍꯥꯔꯥꯖꯗꯁꯨ ꯗꯤꯇꯦꯜ ꯃꯌꯥꯝꯁꯤ ꯊꯥꯔꯒ ꯆꯦ ꯆꯥꯡ ꯁꯤ ꯌꯧꯍꯟꯅꯕ ꯑꯩ ꯍꯣꯠꯅꯖꯒꯦ꯫ ꯁꯤꯒꯤ ꯃꯔꯛꯁꯤꯗ ꯑꯥꯗ ꯁ꯭ꯄꯣꯠꯇ ꯀꯔꯤ ꯑꯦꯛꯆꯨꯋꯦꯜꯂꯤ ꯀꯔꯝꯍꯥꯏꯅ ꯁꯣꯛꯑꯦ, ꯃꯤ ꯀꯌꯥꯝ ꯁꯣꯛꯑꯦ, ꯃꯤ ꯀꯌꯥꯝ ꯂꯩꯇ꯭ꯔꯦ, ꯀꯔꯥꯏ ꯀꯔꯥꯏ ꯖꯒꯥꯗꯅꯣ ꯈꯤꯜꯂꯤꯁꯦ, ꯆꯤꯡꯅꯔꯤꯁꯦ ꯍꯥꯏꯕꯁꯤ ꯑꯣꯐꯤꯁꯤꯌꯦꯜ ꯇꯤꯝ ꯑꯃ ꯖꯣꯏꯟꯠꯂꯤ ꯑꯁꯥꯝ ꯔꯥꯏꯐꯜꯅꯦ, ꯁ꯭ꯇꯦꯠ ꯄꯨꯂꯤꯁꯅꯦ, ꯑꯗꯨꯒ CIDꯒꯤ ꯀꯔꯤꯒꯤ ꯌꯥꯎꯅ ꯇꯤꯝ ꯑꯃ ꯊꯥꯔꯒ ꯑꯥꯗ ꯁꯔꯚꯦ ꯑꯃ ꯑꯊꯨꯕꯗ ꯃꯊꯧ ꯇꯥꯒꯅꯦꯅ ꯈꯜꯂꯤ꯫ ꯆꯪꯕ ꯌꯥꯕ ꯌꯥꯗꯕꯗꯨ ꯈꯨꯟꯖꯥꯁꯤꯡꯅ ꯈꯪꯉꯦ, ꯁꯤꯒꯤ ꯖꯒꯥꯁꯤꯅꯤ, ꯁꯤꯒꯤ ꯖꯒꯥꯁꯤꯅꯤ꯫ ꯑꯗꯨꯅ ꯃꯗꯨꯗꯨꯃ ꯑꯩ ꯁ꯭ꯇꯦꯠ ꯑꯦꯗꯃꯤꯅꯤꯁꯇ꯭ꯔꯦꯁꯟꯒ ꯇꯥꯟꯅꯔꯒ ꯑꯊꯨꯕ ꯃꯇꯝꯗ ꯍꯥꯏꯔꯤꯕ ꯀꯌꯥꯝ ꯆꯥꯎꯅ ꯇꯧꯕꯅꯣ, ꯃꯤ ꯀꯌꯥ ꯁꯣꯛꯑꯕꯅꯣ, ꯁꯥ ꯁꯟ ꯀꯌꯥ ꯀꯔꯤ ꯇꯧꯔꯕꯅꯣ, ꯀꯃꯥꯏꯅ ꯇꯧꯒꯦꯗꯨ ꯑꯩ ꯇꯧꯔꯒ, ꯀꯟꯇ꯭ꯔꯤ ꯑꯅꯤꯒꯤ ꯋꯥꯐꯝꯅꯤꯅ ꯑꯦꯛꯁꯇꯔꯅꯦꯜ ꯑꯦꯐꯤꯌꯔꯁ ꯃꯤꯅꯤꯁꯇꯔꯒꯤ ꯂꯦꯚꯦꯜꯗ ꯑꯩ ꯆꯦꯗꯨꯅ ꯑꯣꯐꯤꯁꯤꯌꯦꯜꯂꯤ ꯏꯃꯦꯜꯗ ꯀꯔꯤꯗ ꯀꯝꯄ꯭ꯂꯦꯟꯗꯨꯅ ꯊꯥꯔꯒꯁꯨ ꯑꯩ ꯇꯦꯂꯤꯐꯣꯅꯤꯀꯦꯜꯂꯤ ꯑꯗꯨꯝ ꯋꯥꯔꯤ ꯁꯥꯔꯒ ꯃꯉꯣꯟꯗ ꯑꯩ ꯑꯦꯄ꯭ꯔꯥꯏꯁ ꯇꯧꯅꯕ ꯇꯧꯒꯦ꯫ ꯁꯤꯒꯤ ꯃꯦꯇꯔꯁꯤ ꯑꯗꯨꯝ ꯌꯥꯝꯅ ꯀꯟꯁꯔꯟ ꯑꯣꯏ꯫ ꯑꯗꯒꯤ ꯑꯃꯅ ꯍꯧꯖꯤꯛꯀꯤ ꯁ꯭ꯇꯦꯠ ꯑꯦꯗꯃꯤꯅꯤꯁꯇ꯭ꯔꯦꯁꯟ ꯑꯥꯗ ꯂꯩꯔꯤꯕꯗꯨ ꯁ꯭ꯇ꯭ꯔꯦꯡꯊꯟ ꯇꯧꯕ ꯈꯣꯠꯄꯒꯤꯁꯦ, ꯑꯩꯈꯣꯏꯒꯤꯁꯤ ꯌꯥꯝ ꯁꯥꯡꯅ ꯕꯣꯔꯗꯔ ꯑꯦꯔꯤꯌꯥꯁꯤꯡꯁꯦ ꯂꯣꯏꯅ ꯊꯥꯗꯣꯛꯑꯒ ꯂꯥꯛꯈꯤꯕꯅꯤꯅ ꯌꯥꯝ ꯄ꯭ꯔꯣꯕ꯭ꯂꯦꯝ ꯂꯩꯕ꯫ ꯕꯣꯔꯗꯔ ꯑꯦꯔꯤꯌꯥ ꯑꯁꯤꯗ ꯄꯨꯂꯤꯁ ꯁ꯭ꯇꯦꯁꯟ, ꯄꯨꯂꯤꯁꯁꯤꯡ ꯂꯩꯕ ꯌꯥꯏ ꯌꯥꯗꯦ, ꯑꯗꯨ ꯍꯥꯡꯕ ꯌꯥꯏ ꯌꯥꯗꯦ ꯇꯧꯔꯒ ꯑꯗꯨꯝ꯫ ꯑꯗꯨꯕꯨ ꯑꯣꯅꯔꯦꯕꯜ ꯁ꯭ꯄꯤꯀꯔ ꯁꯥꯔ, ꯑꯩꯈꯣꯏ ꯒꯣꯔꯃꯦꯟꯁꯤ ꯂꯥꯛꯄꯗꯒꯤ, with the blessing of the centres, ꯑꯩꯈꯣꯏ ꯄꯨꯂꯤꯁ ꯁ꯭ꯇꯦꯁꯟ ꯑꯥꯎꯠꯄꯣꯁ ꯕꯣꯔꯗꯔ ꯑꯦꯔꯤꯌꯥꯗ 34, ꯕꯣꯔꯗꯔ ꯑꯦꯔꯤꯌꯥꯗ ꯄꯨꯂꯤꯁ ꯁ꯭ꯇꯦꯁꯟ ꯀꯝꯖꯣꯡ ꯌꯥꯎꯅ, ꯀꯝꯖꯣꯡꯒꯤ ꯑꯦꯔꯤꯌꯥꯁꯤ ꯌꯥꯎꯅ ꯄꯨꯂꯤꯁ ꯁ꯭ꯇꯦꯁꯟ ꯃꯐꯝ 34 ꯁꯥꯕꯒꯤ ꯑꯌꯥꯕ ꯄꯤꯔꯛꯇꯅ ꯀꯟꯅ ꯁꯥꯔꯤ꯫ ꯑꯌꯥꯝꯕ ꯂꯣꯏꯁꯤꯜꯂꯛꯄꯁꯨ ꯌꯥꯎꯔꯦ ꯁꯥꯔ꯫ ꯃꯐꯝ ꯈꯔ ꯂꯦꯟ ꯗꯤꯁꯄ꯭ꯌꯨꯠ ꯂꯩꯕꯗꯒꯤ ꯁꯥꯕ ꯌꯥꯗꯕꯁꯨ ꯌꯥꯎꯔꯤ꯫ ꯑꯗꯨꯅ ꯕꯣꯔꯗꯔ ꯑꯦꯔꯤꯌꯥ ꯁ꯭ꯇ꯭ꯔꯦꯡꯊꯟ ꯇꯧꯍꯟꯕ ꯁꯤ ꯌꯥꯝ ꯃꯊꯧ ꯇꯥꯏ꯫ ꯑꯗꯨꯅꯕꯨ ꯑꯩꯈꯣꯏ ꯁꯦꯀꯨꯔꯤꯇꯤꯒꯤ ꯄꯨꯂꯤꯁ ꯁ꯭ꯇꯦꯁꯟꯁꯤꯡ ꯑꯅꯧꯕ ꯍꯥꯡꯗꯣꯔꯛꯏꯅꯤ꯫ ꯑꯗꯨꯅ ꯑꯣꯅꯔꯦꯕꯜ ꯃꯦꯝꯕꯔꯒꯤ ꯀꯟꯁꯔꯟꯗꯨ ꯂꯧꯁꯤꯟꯖꯔꯒ ꯁꯤꯒꯤ ꯄꯣꯠꯁꯤ ꯁ꯭ꯇꯦꯠ ꯒꯣꯔꯃꯦꯟꯒꯤꯁꯨ ꯃꯊꯧ ꯂꯩ, ꯕꯠ ꯁ꯭ꯇꯦꯠ ꯒꯣꯔꯃꯦꯟ ꯑꯩꯈꯣꯏꯗꯒꯤ ꯌꯥꯝꯅ ꯄ꯭ꯔꯣꯄꯔ ꯑꯣꯏꯕ ꯋꯤꯠ ꯏꯚꯤꯗꯦꯟꯁ ꯔꯤꯄꯣꯔꯠ ꯑꯃꯗꯤ ꯁꯦꯟꯇꯔꯗ ꯆꯠꯇꯕ ꯌꯥꯔꯣꯏ꯫ ꯑꯗꯨꯃ ꯑꯩ ꯃꯗꯤ ꯑꯩ ꯍꯥꯎꯁꯇ ꯊꯝꯖꯔꯤ꯫ ꯃꯗꯨꯗꯤ ꯃꯗꯨꯒꯤ ꯆꯞ ꯆꯥꯕ ꯔꯤꯄꯣꯔꯠꯇꯨꯃ ꯑꯩ ꯊ꯭ꯔꯨ ꯏꯟꯇꯦꯂꯤꯖꯦꯟꯁ ꯑꯗꯨꯒ ꯇꯤꯝ ꯑꯃ ꯇꯧꯔꯒ ꯑꯩ ꯃꯗꯨ ꯑꯩ ꯈꯪꯗꯣꯛꯍꯜꯂꯒꯦ꯫ ꯑꯗꯨ ꯈꯪꯗꯣꯛꯍꯜꯂꯕ ꯃꯇꯨꯡꯗ ꯑꯥꯗ ꯄꯥꯎꯗꯨ ꯐꯖꯅ ꯊꯥꯔꯒ ꯁꯦꯟꯇꯔꯗ ꯇꯧꯔꯀꯥꯟꯗ ꯑꯦꯛꯁꯇꯔꯅꯦꯜ ꯃꯤꯅꯤꯁꯇ꯭ꯔꯤꯒꯤ ꯂꯦꯚꯦꯜꯗ ꯑꯁꯣꯝꯒꯤ ꯃ꯭ꯌꯥꯟꯃꯥꯔꯒꯤ ꯑꯣꯊꯣꯔꯤꯇꯤꯒ ꯋꯥꯔꯤ ꯁꯥꯟꯅꯍꯜꯂꯒ ꯂꯧꯊꯣꯛꯍꯟꯅꯅꯕ, ꯑꯗꯩ ꯁꯣꯝꯒꯤ ꯃꯅꯤꯄꯨꯔꯒꯤ ꯕꯥꯎꯟꯗꯔꯤ ꯃꯅꯨꯡꯗ ꯑꯣꯏꯔꯒꯅ ꯑꯁꯥꯝ ꯔꯥꯏꯐꯜ ꯂꯩꯔꯤꯕ, ꯄꯨꯂꯤꯁ ꯂꯩꯔꯤꯕ ꯃꯌꯥꯝꯗꯨ ꯇꯧꯔꯒ, ꯗꯤꯄꯨꯇꯤ ꯀꯃꯤꯁꯅꯔ ꯇꯧꯔꯒ, ꯑꯩ ꯃꯗꯨꯁꯨ ꯁꯣꯝꯗ ꯐꯨꯝꯃꯝꯃꯒꯅ ꯂꯧꯊꯣꯛꯍꯟꯅꯅꯕ, ꯑꯁꯣꯝꯗ ꯐꯨꯝꯃꯝꯃꯒꯅ ꯑꯁꯣꯝꯒꯤꯅ ꯂꯧꯊꯣꯛꯍꯟꯅꯅꯕꯗꯣ ꯑꯩ ꯍꯣꯠꯅꯒꯦ ꯍꯥꯏꯗꯅ ꯑꯗꯨꯃꯥꯏꯅ ꯑꯩ ꯊꯝꯖꯒꯦ꯫ ꯃꯔꯝꯗꯤ ꯁꯤꯒꯤ ADCꯒꯤ ꯊꯝꯕꯒꯤꯗꯨ ꯌꯦꯡꯁꯤ꯫ ꯍꯧꯖꯤꯛ ꯑꯩꯈꯣꯏꯅ ꯋꯥꯡꯂꯤ ꯅꯝꯂꯤꯗ ꯑꯩꯈꯣꯏꯅ ꯆꯦꯛ ꯄꯣꯁ ꯑꯃꯁꯨ ꯍꯥꯡꯁꯦꯅ ꯑꯩꯈꯣꯏꯅ ꯇꯧꯅꯔꯤꯕꯅꯤꯅ, ꯑꯣꯜꯔꯦꯗꯤ ꯑꯩꯈꯣꯏ ꯑꯣꯅꯔꯦꯕꯜ ꯁ꯭ꯄꯤꯀꯔ ꯁꯥꯔ, ꯑꯩꯈꯣꯏ ꯀꯩꯅꯣ, ꯂꯝ ꯑꯦꯀꯔ ꯍꯦꯛ 200 ꯑꯃꯁꯨ ꯑꯩꯈꯣꯏ ꯒꯣꯔꯃꯦꯟꯗ ꯂꯝꯗꯨꯒꯤ ꯄ꯭ꯔꯖꯥꯁꯤꯡꯅ ꯄꯤꯔꯒ ꯂꯩꯔꯕꯅꯤ꯫ ꯍꯧꯖꯤꯛꯀꯤ ICP ꯄꯣꯁ ꯑꯃ ꯃꯣꯔꯦꯒꯤ ꯑꯁꯤꯒꯨꯝꯕ ꯑꯜꯇꯔꯅꯦꯇꯤꯞ ꯑꯃ ꯁꯦꯝꯁꯦꯅ ꯇꯧꯗꯅ, ꯑꯗꯨꯅ ꯑꯗꯨꯒꯤ ꯇꯧꯒꯗꯕ ꯃꯌꯥꯝ ꯑꯃ ꯂꯩꯕꯅꯤꯅ, ꯍꯥꯏꯔꯤꯕ ꯑꯦꯔꯤꯌꯥꯁꯤꯁꯨ ꯌꯥꯝ ꯁꯦꯀ꯭ꯌꯣꯔ ꯑꯣꯏꯕ ꯃꯊꯧ ꯇꯥꯕꯅꯤꯅ, ꯑꯩ ꯑꯣꯅꯔꯦꯕꯜ ꯃꯦꯝꯕꯔꯒꯤ ꯀꯟꯁꯔꯟ, ꯑꯥꯗ ꯑꯣꯏꯔꯤꯕ ꯄꯣꯠ ꯑꯗꯨ ꯃꯌꯥꯝꯗꯣ ꯑꯩ ꯄꯣꯖꯤꯇꯤꯚꯂꯤ ꯑꯩ ꯁꯞꯄꯣꯔꯠ ꯇꯧꯅꯕ ꯊꯕꯛ ꯑꯣꯏꯅ